ꯁꯤꯒꯨꯝꯕ ꯊꯧꯗꯣꯛ ꯊꯣꯛꯈꯤ꯫ ꯍꯥꯏꯕ ꯏꯟꯗꯕꯗꯒꯤ ꯏꯅꯥꯛ ꯈꯨꯟꯕ ꯁꯗꯥꯠ ꯀꯧꯕ ꯑꯃꯅ ꯁꯨꯃꯥꯏꯅ ꯑꯜꯂꯥꯍꯒꯤ ꯌꯥꯊꯪ ꯏꯟꯗꯕꯗꯒꯤ, ꯖꯟꯅꯠ ꯁꯥꯔꯨꯕꯗꯒꯤ, ꯑꯜꯂꯥꯍꯒꯤ ꯃꯥꯌꯣꯛꯇ ꯊꯕꯛ ꯇꯧꯔꯨꯕꯗꯒꯤ ꯃꯍꯥꯛ ꯁꯤꯒꯨꯝꯕ ꯑꯖꯥꯕ ꯐꯪꯈꯤ, ꯁꯨꯃꯥꯏꯅ ꯁꯤꯈꯤ ꯍꯥꯏꯕꯗꯨ ꯅꯁꯤꯍꯠ ꯑꯣꯏꯍꯧꯁꯅꯨ, ꯏꯕ꯭ꯔꯠ ꯑꯣꯏꯍꯧꯁꯅꯨ, ꯐꯤꯗꯝꯅꯤꯡꯉꯥꯏ ꯑꯣꯏꯍꯧꯁꯅꯨ, ꯇꯝꯖꯍꯧꯁꯅꯨ, ꯀꯤꯔꯒ ꯑꯐꯕꯔꯣꯝꯗ ꯑꯣꯟꯁꯤꯜꯂꯛꯁꯅꯨ ꯍꯥꯏꯗꯨꯅ ꯋꯥꯔꯤ ꯑꯣꯏꯅ ꯏꯕꯅꯤ꯫ ꯍꯥꯏꯔꯤꯕ ꯋꯥꯔꯤꯁꯤꯃꯛꯅ ꯀꯨꯔꯥꯟꯗ ꯌꯥꯎꯕ ꯋꯥꯔꯤ ꯅꯠꯇꯦ, ꯍꯗꯤꯁꯇ ꯌꯥꯎꯕ ꯋꯥꯔꯤ ꯅꯠꯇꯦ꯫ ꯑꯜꯂꯥꯍꯒꯤ ꯃꯥꯏꯀꯩꯔꯣꯝꯗ ꯑꯣꯟꯁꯤꯜꯂꯛꯅꯤꯡꯉꯥꯏꯒꯤ ꯆꯨꯝꯅꯒꯤ ꯋꯥꯔꯤ ꯑꯃꯅꯦꯕ꯫ ꯇꯥꯔꯤꯈꯀꯤ ꯋꯥꯔꯤꯅꯤ, ꯃꯁꯤ ꯇꯐꯁꯤꯔꯤ ꯋꯥꯔꯤꯅꯤ, ꯏꯁꯔꯥꯏꯂꯤ ꯔꯋꯥꯌꯠꯅꯤ꯫ ꯃꯔꯝ ꯑꯗꯨꯅ ꯃꯁꯤ ꯀꯨꯔꯥꯟ ꯍꯗꯤꯁꯇ ꯌꯥꯎꯕ ꯋꯥꯐꯝ ꯅꯠꯇꯦ, ꯆꯨꯝꯅꯒꯤ ꯋꯥꯔꯤꯅꯤ꯫ ꯋꯥꯔꯤ ꯑꯁꯤꯗꯤ ꯂꯣꯏꯅ ꯂꯤꯅꯩꯗꯅ꯫ ꯋꯥꯔꯤ ꯑꯁꯤꯗꯤ ꯑꯍꯜ ꯂꯃꯟꯁꯤꯡꯅꯁꯨ ꯑꯗꯨꯝ ꯂꯤꯅꯩꯌꯦꯕ, ꯀꯤꯅꯅꯕ, ꯈꯪꯅꯅꯕ, ꯑꯐꯕ ꯇꯧꯔꯛꯅꯅꯕ, ꯐꯠꯇꯕꯗꯒꯤ ꯉꯥꯛꯅꯅꯕꯅꯤ ꯍꯥꯏꯗꯨꯅ ꯋꯥꯔꯤ ꯀꯌꯥ ꯀꯌꯥ ꯑꯍꯜ ꯂꯃꯟꯁꯤꯡꯅ ꯂꯤꯔꯒ ꯇꯥꯍꯜꯂꯤꯗꯅ꯫ ꯑꯣ, ꯑꯗꯨꯒꯨꯝꯕ ꯋꯥꯔꯤ ꯃꯈꯜ ꯑꯃꯅꯤ ꯁꯤ꯫ ꯑꯜꯂꯥꯍ ꯇꯥꯂꯥꯅ ꯀꯨꯔꯥꯟ ꯄꯥꯛꯇ ꯁꯨꯝꯅ ꯍꯥꯏꯗꯣꯛꯄꯤꯔꯤ, "ألم تر كيف فعل ربك بعاد؟" ꯑꯩ ꯅꯕꯤ ꯑꯆꯥꯟꯕ, ꯅꯍꯥꯛ ꯎꯗꯕ꯭ꯔꯥ, ꯈꯪꯗꯕ꯭ꯔꯥ? ꯀꯃꯥꯏꯅ ꯇꯧꯈꯤ ꯑꯥꯗꯀꯤ ꯀꯥꯡꯕꯨꯁꯤꯡ ꯑꯗꯨꯕꯨ ꯑꯩꯅ? "إرم ذات العماد", ꯏꯔꯝ ꯍꯥꯏꯔꯤꯕ ꯀꯕꯤꯂꯥ ꯑꯗꯨꯗ, ꯀꯧꯝ ꯑꯗꯨꯗ ꯂꯩꯕ ꯀꯥꯡꯕꯨꯅꯤ ꯃꯈꯣꯏꯁꯤ꯫ ذات العماد, ꯑꯋꯥꯡ ꯑꯋꯥꯡꯕ ꯕꯤꯜꯗꯤꯡ ꯁꯥꯕ, ꯑꯋꯥꯡ ꯑꯋꯥꯡꯕ ꯐꯨꯔꯥ ꯗꯂꯥꯟ, ꯌꯥꯝꯅ ꯀꯟꯕ ꯀꯟꯕ, ꯃꯄꯥꯡꯒꯜ ꯀꯟꯕ ꯐꯨꯔꯥ ꯗꯂꯥꯟ, ꯑꯆꯧ ꯑꯆꯧꯕ ꯕꯤꯜꯗꯤꯡ ꯁꯥꯕ ꯑꯗꯨꯒꯨꯝꯕ ꯀꯥꯡꯕꯨꯅꯤ꯫ "التي لم يخلق مثلها في البلاد", ꯃꯈꯣꯏꯒꯨꯝꯅ ꯄꯥꯡꯒꯜ ꯀꯟꯕ, ꯊꯧꯅꯥ ꯂꯩꯕ, ꯃꯈꯣꯏꯒꯨꯝꯅ ꯆꯥꯎ ꯁꯥꯡꯕ, ꯁꯛꯇꯤ ꯂꯩꯕ, ꯃꯈꯣꯏꯒꯨꯝꯅ ꯃꯇꯤꯛ ꯆꯥꯕ, ꯅꯨꯡꯉꯥꯏ ꯌꯥꯏꯐꯕ ꯁꯍꯔ ꯑꯗꯨꯗ ꯑꯃꯐꯥꯎ ꯂꯩꯈꯤꯗꯦ꯫ ꯑꯥꯗ ꯍꯥꯏꯔꯤꯕ ꯀꯥꯡꯕꯨꯁꯤꯒꯨꯝꯅ ꯐꯕ, ꯀꯟꯕꯗ ꯊꯧꯕꯗ, ꯆꯥꯎꯕꯗ ꯁꯥꯡꯕꯗ, ꯃꯌꯨꯝ ꯃꯀꯩꯗ, ꯂꯝ ꯈꯨꯗꯤꯡꯃꯛꯇ ꯌꯦꯡꯕ ꯃꯇꯝꯗ ꯃꯈꯣꯏꯁꯤ ꯌꯥꯝꯅ ꯁꯛꯇꯤ ꯂꯩꯕ, ꯃꯊꯧꯅꯥ ꯂꯩꯕ, ꯃꯄꯥꯡꯒꯜ ꯀꯟꯕ, ꯏꯅꯥꯛ ꯈꯨꯟꯕ, ꯑꯗꯨꯒꯨꯝꯕ ꯀꯧꯝ ꯑꯃ ꯑꯣꯏꯔꯝꯃꯤ ꯑꯥꯗ ꯍꯥꯏꯔꯤꯁꯦ꯫ ꯀꯧꯃꯦ ꯑꯥꯗ ꯑꯅ ꯍꯥꯏꯔꯤꯁꯦ ꯀꯨꯔꯥꯟꯗ, ꯀꯨꯔꯥꯟꯅꯦ ꯄꯥꯛꯅ ꯍꯥꯏꯔꯤꯕꯅꯤ꯫ ꯍꯥꯏꯔꯤꯕ ꯑꯥꯗ ꯑꯁꯤ ꯍꯖꯔꯠ ꯅꯨꯍ ꯑꯂꯩꯍꯤ ꯁꯂꯥꯇꯨ ꯋꯁꯁꯂꯥꯝꯒꯤ ꯃꯇꯨꯡꯗ ꯂꯥꯛꯄ ꯀꯧꯝꯅꯤ ꯃꯈꯣꯏꯁꯦ꯫ ꯃꯈꯣꯏꯒꯤ ꯃꯤ ꯑꯃꯃꯝꯅ ꯃꯤꯇꯔ 12ꯃꯨꯛ ꯋꯥꯡꯉꯤ ꯀ ꯍꯥꯏ꯫ ꯇꯥꯔꯤꯈꯀꯤ ꯔꯋꯥꯌꯠꯁꯤꯡꯗ ꯍꯥꯏꯕꯒꯤ ꯋꯥꯅꯤ, ꯀꯨꯔꯥꯟꯁꯨ ꯅꯠꯇꯦ, ꯍꯗꯤꯁꯁꯨ ꯅꯠꯇꯦ ꯃꯁꯤ꯫ ꯀꯨꯔꯥꯟꯒꯤ ꯋꯥꯐꯝ ꯅꯠꯇꯦ, ꯍꯗꯤꯁꯀꯤ ꯋꯥꯐꯝ ꯅꯠꯇꯦ꯫ ꯃꯈꯣꯏꯅ ꯆꯥꯎ ꯁꯥꯡꯕꯁꯦ ꯒꯖ 12 ꯍꯥꯏ꯫ ꯒꯖ 12 ꯋꯥꯡꯉꯤ, ꯆꯥꯎꯋꯤ ꯃꯈꯣꯏꯁꯦ꯫ ꯑꯆꯧ ꯑꯆꯧꯕ ꯅꯨꯡꯖꯥꯎ ꯃꯌꯥꯝꯁꯦ ꯃꯈꯣꯏ ꯃꯤ 40ꯅ, 50ꯅ, 20ꯅ, 30ꯅ ꯊꯥꯡꯒꯠꯄ ꯉꯝꯗꯕꯁꯦ ꯃꯈꯣꯏ ꯃꯤ ꯑꯃꯅ ꯊꯥꯡꯉꯒ ꯄꯨꯏ꯫ ꯑꯗꯨꯒ ꯑꯆꯧ ꯑꯆꯧꯕ ꯌꯨꯝ ꯃꯍꯜ ꯁꯥꯕ ꯉꯝꯃꯤ, ꯁꯥꯏ ꯃꯈꯣꯏꯁꯦ, ꯅꯨꯡꯖꯥꯎꯁꯤꯡꯗꯣ ꯊꯥꯡꯒꯠ ꯊꯥꯡꯒꯠꯂꯒ꯫ ꯑꯗꯨꯃꯥꯏꯅ ꯋꯥꯡ ꯆꯥꯎꯕ ꯃꯤꯑꯣꯏꯅꯤ, ꯀꯟꯕ ꯊꯧꯕ ꯀꯥꯡꯕꯨꯅꯤ ꯀꯧꯃꯦ ꯑꯥꯗ ꯍꯥꯏꯔꯤꯁꯤ꯫ ꯃꯈꯣꯏꯁꯤ ꯌꯃꯟꯗ ꯂꯩꯔꯝꯕꯅꯤ, ꯌꯃꯟꯗ꯫ ꯌꯃꯟ ꯑꯃꯁꯨꯡ ꯑꯣꯃꯥꯟ ꯍꯥꯏꯔꯤꯁꯤꯒꯤ ꯃꯔꯛꯇ ꯂꯩꯕ ꯂꯝꯍꯥꯡ ꯂꯝꯖꯥꯎ, ꯂꯩꯉꯣꯏ ꯂꯝꯇꯅ ꯄꯤꯛ ꯊꯟꯕ, ꯌꯦꯡꯈꯤ ꯌꯦꯡꯈꯤꯕ ꯃꯥꯏꯀꯩꯁꯤ ꯃꯤꯠꯅ ꯌꯦꯡꯕꯗ ꯎꯔꯤꯕ ꯃꯈꯩ ꯂꯩꯉꯣꯏꯒꯤ ꯂꯝꯍꯥꯡ ꯉꯥꯛꯇ, ꯂꯩꯉꯣꯏꯒꯤ ꯂꯝꯖꯥꯎ ꯉꯥꯛꯇ ꯄꯥꯛ ꯆꯥꯎꯅ ꯂꯩꯕ ꯑꯣꯃꯥꯟ ꯑꯃꯁꯨꯡ ꯌꯃꯟꯒꯤ ꯃꯔꯛꯇ ꯂꯩꯕ ꯏꯂꯥꯀꯥ ꯑꯃꯅꯤ, ꯃꯐꯝ ꯑꯃꯅꯤ꯫ ꯃꯗꯨꯗ ꯀꯧꯃꯦ ꯑꯥꯗ ꯍꯥꯏꯔꯤꯁꯤꯡꯁꯤ ꯈꯨꯟꯗꯥꯔꯝꯃꯤ ꯃꯈꯣꯏꯁꯤꯡꯁꯤ꯫ ꯃꯔꯝ ꯑꯗꯨꯅ ꯀꯨꯔꯥꯟ ꯄꯥꯛꯇ ꯁꯨꯔꯦ ꯑꯍꯀꯥꯐ ꯀꯥꯏꯅ ꯂꯥꯛꯏꯁꯦ꯫ ꯑꯍꯀꯥꯐꯁꯦ ꯍꯀꯨꯐꯀꯤ ꯖꯃꯥꯅꯤ꯫ ꯑꯍꯀꯥꯐ ꯍꯥꯏꯔꯤꯁꯤ ꯂꯩꯉꯣꯏꯒꯤ ꯃꯄꯩ ꯃꯄꯩꯅ ꯄꯩꯈꯠꯂꯒ ꯁꯦꯝꯕ ꯇꯤꯂꯥꯁꯤꯡ, ꯍꯥꯕꯨꯟꯁꯤꯡ ꯑꯗꯨꯕꯨ ꯀꯧꯏ, ꯂꯩꯄꯨꯡꯁꯤꯡꯗꯨꯕꯨ ꯀꯧꯏ ꯑꯍꯀꯥꯐ ꯍꯥꯏꯔꯤꯁꯤ꯫ ꯃꯁꯤꯗ ꯁꯨꯔꯦ ꯑꯍꯀꯥꯐ ꯑꯁꯤꯗ ꯀꯨꯔꯥꯟꯗ ꯁꯨꯔꯥ ꯑꯃ ꯊꯣꯜꯂꯤꯁꯤ, ꯁꯨꯔꯦ ꯑꯍꯀꯥꯐ ꯍꯥꯏꯅ꯫ ꯂꯩꯉꯣꯏꯒꯤ ꯃꯄꯩ ꯃꯄꯩꯅ, ꯂꯩꯉꯣꯏ ꯈꯛꯇꯅ ꯄꯩꯈꯠꯂꯒ ꯂꯩꯄꯨꯡ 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 ꯁꯦꯝꯃꯒ ꯂꯩꯕ ꯑꯗꯨꯒꯨꯝꯕ ꯃꯐꯝꯁꯤꯡ ꯑꯗꯨꯕꯨ ꯑꯍꯀꯥꯐ ꯀꯧꯏ꯫ ꯃꯈꯣꯏꯁꯤ ꯂꯩꯉꯣꯏꯒꯤ ꯂꯝꯗ ꯂꯩꯕ ꯀꯥꯡꯕꯨꯅꯤ꯫ ꯉꯁꯤꯗꯒꯤꯅ ꯆꯍꯤ 8500ꯃꯨꯛꯀꯤ ꯃꯃꯥꯡꯗ ꯊꯣꯛꯈꯤꯕ, ꯂꯩꯈꯤꯕ ꯈꯨꯟꯅꯤ ꯍꯥꯏꯔꯤꯕ ꯃꯤꯑꯣꯏꯁꯤꯡꯁꯤ, ꯀꯧꯝꯁꯤꯡꯁꯤ꯫ ꯇꯥꯔꯤꯈꯀꯤ ꯔꯋꯥꯌꯠꯀꯤ ꯃꯇꯨꯡ ꯏꯟꯅ ꯉꯁꯤꯗꯒꯤꯅ ꯆꯍꯤ 8500ꯒꯤ ꯃꯃꯥꯡꯗ ꯊꯣꯛꯈꯤꯕ, ꯂꯩꯈꯤꯕ ꯑꯗꯨꯒꯨꯝꯕ ꯑꯃꯈꯛꯇꯪꯅꯦ꯫ ꯑꯗꯨꯗ ꯃꯈꯣꯏ ꯈꯨꯟꯗꯥ ꯂꯩꯇꯥꯔꯝꯃꯤ ꯍꯥꯏꯔꯤꯕ ꯃꯐꯝ ꯑꯁꯤꯗ꯫ ꯃꯐꯝꯅ ꯀꯗꯥꯏꯗ? ꯌꯃꯟ ꯑꯃꯁꯨꯡ ꯑꯣꯃꯥꯟꯒꯤ ꯃꯔꯛꯇ ꯂꯩꯕ ꯂꯝꯍꯥꯡ ꯂꯝꯖꯥꯎ ꯑꯃꯗ꯫ ꯍꯧꯖꯤꯛꯇꯤ ꯍꯥꯏꯔꯤꯕ ꯃꯐꯝ ꯑꯁꯤ ꯑꯣꯃꯥꯟꯒꯤ ꯂꯝꯗ ꯆꯟꯈ꯭ꯔꯦ, ꯑꯣꯃꯥꯟꯗ ꯖꯣꯔꯤꯈ꯭ꯔꯦ ꯍꯧꯖꯤꯛꯇꯤ꯫ ꯃꯈꯣꯏ ꯑꯁꯤ ꯑꯜꯂꯥꯍ ꯇꯕꯥꯔꯛ ꯋ ꯇꯥꯂꯥꯅ ꯑꯁꯪ ꯑꯃꯥꯟ ꯃꯔꯥꯡ ꯀꯥꯏꯅ ꯍꯧꯍꯜꯂꯤ, ꯁꯥ ꯁꯟ ꯃꯔꯥꯡ ꯀꯥꯏꯅ ꯂꯩꯍꯜꯂꯤ, ꯎꯠ, ꯌꯥꯎ, ꯍꯥꯃꯦꯡ ꯃꯔꯥꯡ ꯀꯥꯏꯔꯝꯃꯤ ꯃꯈꯣꯏꯉꯣꯟꯗ꯫ ꯂꯟꯅꯤꯗꯅ ꯁꯦ, ꯂꯟꯒꯩꯅꯤ, ꯃꯥꯜ ꯗꯥꯎꯂꯠꯅꯤ, ꯁꯥ ꯁꯟ ꯃꯔꯥꯡ ꯀꯥꯏꯕ ꯍꯥꯏꯔꯤꯁꯤ꯫ ꯏꯁꯤꯡ ꯃꯥꯏꯁꯤꯡ ꯑꯋꯥꯠꯄ ꯂꯩꯔꯝꯗꯦ ꯏꯁꯤꯡꯒꯤ꯫ ꯎꯍꯩ ꯋꯥꯍꯩ ꯃꯔꯥꯡ ꯀꯥꯏꯔꯝꯃꯤ, ꯆꯥꯅꯅꯕ ꯌꯦꯟꯁꯥꯡ ꯃꯅꯥ ꯃꯁꯤꯡ ꯂꯣꯏꯅꯃꯛꯇꯒꯤ ꯆꯤꯡꯅ ꯑꯋꯥꯠꯄ ꯅꯤꯌꯥꯃꯠ ꯑꯃꯐꯥꯎ ꯂꯩꯍꯟꯗꯅ ꯌꯥꯝꯅ ꯃꯔꯥꯡ ꯀꯥꯏꯅ ꯃꯈꯣꯏꯁꯤ ꯑꯜꯂꯥꯍꯅ ꯈꯨꯟꯗꯥ ꯂꯩꯇꯥꯍꯟꯈꯤꯕꯅꯤ꯫ ꯃꯈꯣꯏꯁꯤ ꯑꯜꯂꯥꯍꯅ ꯑꯋꯥꯠꯄ ꯑꯃꯠꯇ ꯂꯩꯍꯟꯗꯅ ꯈꯨꯟꯗꯥ ꯂꯩꯇꯥꯍꯟꯈꯤꯕꯅꯤ꯫ ꯍꯥꯏꯔꯤꯕ ꯃꯇꯝ ꯑꯁꯤꯗ ꯁꯗꯥꯠ ꯍꯥꯏꯔꯤꯕ ꯅꯨꯄꯥ ꯑꯁꯦ, ꯁꯗꯥꯠ ꯀꯧꯕ ꯅꯨꯄꯥ ꯑꯁꯤ ꯌꯥꯝꯅ ꯏꯅꯥꯛ ꯀꯩꯔꯥꯛ ꯈꯨꯟꯕ ꯑꯃ ꯑꯣꯏꯔꯝꯃꯤ꯫ ꯃꯍꯥꯛ ꯑꯁꯤ ꯇꯥꯔꯤꯈꯀꯤ ꯔꯋꯥꯌꯠꯁꯤꯡꯗ ꯑꯁꯨꯝꯅ ꯂꯥꯛꯏ, ꯁꯃꯨꯗ꯭ꯔꯗ ꯖꯍꯥꯖ ꯇꯣꯡꯉꯒ, ꯍꯤ ꯇꯣꯡꯉꯒ ꯂꯥꯛꯄ ꯃꯇꯝꯗ ꯑꯜꯂꯥꯍꯒꯤ ꯍꯨꯀꯨꯝꯗꯒꯤ ꯁꯃꯨꯗ꯭ꯔꯗ ꯍꯤ ꯇꯣꯡꯉꯒ ꯂꯥꯛꯂꯤꯕ, ꯍꯤꯗꯨꯗ ꯇꯣꯡꯂꯛꯂꯤꯕ ꯀꯥꯡꯕꯨꯁꯤꯡ ꯑꯗꯣ ꯍꯤꯗꯨ ꯂꯨꯞꯄꯗꯒꯤ, ꯁꯃꯨꯗ꯭ꯔꯒꯤ ꯏꯁꯤꯡꯅ ꯏꯊꯛ ꯏꯄꯣꯝꯅ ꯂꯨꯞꯈꯤꯕꯗꯒꯤ ꯃꯤꯑꯣꯏ ꯈꯨꯗꯤꯡꯃꯛ ꯂꯣꯏꯅ ꯁꯤꯔꯕ ꯃꯇꯝꯗꯨꯗ, ꯍꯃꯜ ꯑꯣꯏꯕꯤ, ꯒꯔꯚ ꯂꯩꯕꯤ ꯅꯨꯄꯤ ꯑꯃꯗꯤ ꯌꯥꯎꯕ꯫ ꯍꯥꯏꯔꯤꯕ ꯅꯨꯄꯤ ꯑꯁꯤ ꯍꯤꯒꯤ ꯑꯇꯦꯛꯄ ꯎꯕꯥꯛ ꯃꯊꯛꯇꯨꯗ ꯇꯣꯡꯉꯒ ꯃꯍꯥꯛꯅ ꯂꯩꯕ꯫ ꯇꯣꯡꯉꯒ ꯃꯍꯥꯛꯅ ꯂꯩꯕ ꯃꯇꯝꯗꯨꯗ, ꯏꯁꯤꯡ ꯃꯊꯛꯇꯅꯤꯀꯣ, ꯏꯁꯤꯡ ꯃꯊꯛꯇ, ꯏꯁꯤꯡꯗ ꯇꯥꯎꯗꯨꯅ ꯂꯩꯕ, ꯍꯤ ꯇꯦꯛꯈ꯭ꯔꯦ, ꯇꯥꯏꯈ꯭ꯔꯦ, ꯂꯨꯞꯈ꯭ꯔꯦ, ꯃꯤ ꯂꯣꯏꯅ ꯁꯤꯈ꯭ꯔꯦ꯫ ꯃꯤꯔꯣꯟꯕꯤ ꯅꯨꯄꯤꯗꯨ ꯈꯛꯇꯤ ꯍꯤꯒꯤ ꯑꯀꯥꯏꯕ ꯎꯕꯥꯛꯇꯨꯗ ꯃꯍꯥꯛꯇꯤ ꯇꯣꯡꯉꯒ ꯂꯩ꯫ ꯑꯗꯨꯒꯤ ꯃꯇꯝꯗꯨꯗ ꯏꯁꯤꯡ ꯃꯊꯛꯇꯨꯗ ꯃꯍꯥꯛꯅ ꯑꯉꯥꯡ ꯑꯃ ꯄꯣꯛꯈꯤ, ꯃꯤꯔꯣꯟꯕꯤꯗꯨꯅ꯫ ꯃꯇꯝ ꯑꯗꯨꯗ ꯍꯨꯀꯨꯝ ꯂꯥꯛꯏ ꯏꯖꯔꯥꯌꯦꯜꯗ, "ꯏꯖꯔꯥꯌꯦꯜ, ꯅꯍꯥꯛ ꯊꯋꯥꯏ ꯂꯧ ꯃꯃꯥ ꯑꯁꯤꯒꯤ꯫ ꯄꯣꯛꯂꯛꯄꯒ, ꯑꯉꯥꯡꯗꯨ ꯄꯣꯛꯂꯛꯄꯒ ꯊꯋꯥꯏ ꯂꯧ꯫" ꯑꯉꯥꯡꯗꯨ ꯄꯣꯛꯑꯦ ꯏꯁꯤꯡ ꯃꯊꯛꯇ, ꯎꯕꯥꯛ ꯃꯊꯛꯇꯨꯗ꯫ ꯑꯉꯥꯡꯗꯨ ꯄꯣꯛꯄꯒ ꯏꯀꯥꯟ ꯀꯥꯟꯅꯗꯅ ꯉꯥꯏꯍꯥꯛꯇꯪ ꯂꯩꯕꯒ ꯃꯃꯥꯗꯨꯒꯤ ꯊꯋꯥꯏ ꯂꯧꯈ꯭ꯔꯦ ꯏꯖ꯭ꯔꯥꯏꯜꯅ, ꯃꯂꯤꯀꯨꯜ ꯃꯧꯠꯅ꯫ ꯌꯥ ꯑꯜꯂꯥꯍ, ꯁꯤꯒꯤ ꯃꯐꯝꯁꯤꯗ, ꯁꯤꯒꯤ ꯍꯥꯂꯥꯠꯁꯤꯗ, ꯏꯁꯤꯡ ꯃꯊꯛꯁꯤꯗ ꯄꯣꯛꯄꯇ ꯉꯥꯏꯔꯤꯕ ꯑꯉꯥꯡ ꯑꯁꯤꯅ ꯎꯕꯥꯛ ꯃꯊꯛꯁꯤꯗ ꯇꯥꯗꯅ ꯂꯩꯍꯧꯔꯒ ꯃꯃꯥ ꯑꯁꯤꯒꯤ ꯊꯋꯥꯏ ꯂꯧꯕꯁꯦ, ꯑꯉꯥꯡꯁꯤ ꯀꯔꯤ ꯐꯤꯕꯝ ꯑꯣꯏꯒꯅꯤ? ꯃꯗꯨ ꯑꯩꯒꯤ ꯍꯨꯀꯨꯝꯅꯤ, ꯑꯩꯒꯤ ꯊꯕꯛꯅꯤ, ꯑꯩꯒꯤ ꯏꯊꯧꯅꯤ, ꯅꯪꯒꯤꯗꯤ ꯊꯋꯥꯏ ꯂꯧꯕꯗꯨꯅꯤ, ꯂꯧ꯫ ꯅꯪꯒꯤ ꯅꯊꯧꯗꯤ ꯊꯋꯥꯏ ꯂꯧꯕꯅꯤ, ꯂꯧ, ꯑꯩꯒꯤ ꯍꯨꯀꯨꯝꯁꯤ ꯄꯥꯡꯊꯣꯛꯎ, ꯑꯉꯥꯡꯁꯤꯕꯨ ꯌꯣꯛꯄ ꯍꯤꯡꯍꯟꯕ ꯑꯩꯒꯤ ꯈꯨꯠꯇ ꯂꯩ, ꯃꯗꯨꯅ ꯑꯩꯒꯤ ꯊꯕꯛꯅꯤ, ꯅꯪ ꯂꯧ ꯍꯥꯏ꯫ ꯏꯖ꯭ꯔꯥꯏꯜꯅ ꯊꯋꯥꯏ ꯂꯧꯔꯦ ꯃꯃꯥꯗꯨꯒꯤ꯫ ꯊꯋꯥꯏ ꯂꯧꯔꯕꯒꯤ ꯃꯇꯨꯡꯗ ꯑꯜꯂꯥꯍ ꯇꯕꯥꯔꯛ ꯋ ꯇꯥꯂꯥꯅ ꯑꯉꯥꯡꯗꯨꯕꯨ ꯌꯥꯎꯔꯤꯕ ꯎꯕꯥꯛꯇꯨꯅ ꯅꯨꯡꯁꯤꯠꯅ ꯍꯨꯝꯃ ꯍꯨꯝꯃꯒ ꯁꯨꯝ ꯄꯨꯁꯤꯜꯍꯜꯂꯦ, ꯁꯨꯝ ꯄꯨꯁꯤꯜꯍꯜꯂꯦ, ꯀꯪꯐꯥꯟ ꯇꯝꯅ ꯄꯨꯁꯤꯜꯍꯜꯂꯦ꯫ ꯁꯐꯔ ꯆꯠꯄ, ꯃꯨꯁꯥꯐꯤꯔ ꯆꯠꯄ ꯀꯥꯡꯕꯨꯁꯤꯡꯅ ꯎꯒꯗꯕ ꯃꯐꯝ ꯑꯦꯔꯤꯌꯥ ꯌꯧꯅ ꯑꯜꯂꯥꯍꯅ ꯇꯥꯎꯁꯤꯜꯍꯜꯂꯦ, ꯄꯨꯁꯤꯜꯍꯜꯂꯦ, ꯏꯁꯤꯡꯗꯒꯤ ꯎꯕꯥꯛꯇꯣ ꯇꯥꯎꯔꯒ ꯁꯨꯝ ꯂꯥꯛꯍꯜꯂꯦ, ꯇꯥꯎꯔꯒ ꯁꯨꯝ ꯂꯥꯛꯍꯜꯂꯦ꯫ ꯍꯥꯏꯔꯤꯕ ꯑꯉꯥꯡ ꯑꯗꯨ ꯂꯩꯔꯥꯏ ꯃꯄꯥꯟ ꯌꯧꯔꯦ, ꯑꯀꯪꯕ ꯌꯧꯁꯤꯜꯂꯛꯂꯦ꯫ ꯃꯨꯁꯥꯐꯤꯔ ꯂꯝ ꯂꯥꯛꯄ ꯀꯥꯡꯕꯨꯁꯤꯡꯅ ꯁꯐꯔ ꯆꯠꯄ ꯃꯇꯝꯗ ꯊꯦꯡꯅꯗꯅ ꯑꯉꯥꯡꯗꯨꯕꯨ ꯂꯧꯁꯤꯜꯂꯦ꯫ ꯂꯧꯁꯤꯜꯂꯒ ꯃꯍꯥꯛ ꯑꯗꯨ ꯌꯣꯛꯑꯦ꯫ ꯌꯣꯛꯏꯕ, ꯌꯣꯛꯄꯤꯔꯤꯕ ꯃꯤꯑꯣꯏꯁꯤꯡꯗꯨꯅ ꯀꯧꯃꯦ ꯑꯥꯗꯀꯤ ꯃꯤꯑꯣꯏꯁꯤꯡ ꯑꯣꯏꯔꯝꯃꯦ꯫ ꯍꯧꯖꯤꯛꯀꯤ ꯑꯥꯗ ꯍꯥꯏꯔꯤꯕ ꯃꯐꯝꯁꯤꯒꯤ ꯃꯤꯑꯣꯏꯁꯤꯡꯗꯨꯅ ꯑꯣꯏꯔꯝꯃꯦ꯫ ꯑꯄꯤꯛꯄ ꯑꯉꯥꯡꯗꯨ ꯄꯨꯔꯛꯑꯒ ꯃꯈꯣꯏꯅ ꯌꯣꯛꯑꯦ꯫ ꯌꯣꯛꯄꯗꯒꯤ ꯑꯉꯥꯡꯁꯤ ꯁꯨꯝ ꯆꯥꯎꯈꯠꯂꯛꯑꯦ, ꯀꯧꯃꯦ ꯑꯥꯗꯀꯤ ꯃꯐꯝꯗ ꯁꯨꯝ ꯂꯩꯔꯦ, ꯏꯔꯝꯗ ꯂꯩꯔꯕꯗꯒꯤ꯫ ꯏꯔꯝ ꯍꯥꯏꯔꯤꯁꯤꯅ ꯃꯈꯣꯏꯅ ꯂꯩꯔꯤꯕ ꯀꯕꯤꯂꯥ, ꯃꯈꯣꯏꯒꯤ ꯃꯐꯝꯗꯨꯕꯨꯅꯦꯕ, ꯀꯕꯤꯂꯥꯗꯨꯕꯨꯅꯤ, ꯁꯥꯒꯩꯗꯨꯕꯨꯅꯦꯕ꯫ ꯑꯗꯨꯗꯒꯤꯗꯤ ꯃꯈꯣꯏꯅ ꯌꯣꯛꯇꯅ ꯑꯉꯥꯡꯁꯤ ꯁꯨꯝ ꯆꯥꯎꯈꯠꯂꯛꯄꯗꯒꯤꯗꯤ ꯅꯣꯡꯃ ꯑꯉꯥꯡꯁꯤꯅ ꯂꯝꯕꯤꯗ ꯆꯠꯄ ꯃꯇꯝꯗ ꯑꯩꯈꯣꯏꯒꯤ ꯐꯀꯤꯔꯤ ꯀꯥꯡꯕꯨꯁꯤꯡ, ꯑꯜꯂꯥ ꯋꯥꯂꯥ ꯐꯀꯤꯔꯤ ꯀꯥꯡꯕꯨ ꯈꯔ ꯁꯝꯃꯒ ꯆꯠꯈꯤꯕ, ꯂꯥꯛꯈꯤꯕ ꯀꯥꯟꯗ, ꯃꯈꯣꯏꯒꯤ ꯐꯀꯤꯔꯤ ꯀꯥꯡꯕꯨ, ꯑꯜꯂꯥ ꯋꯥꯂꯥ ꯕꯨꯖꯨꯔꯨꯛꯁꯤꯡꯗꯣ, ꯑꯗꯨꯒꯤ ꯁꯝꯃꯒ ꯆꯠꯈꯤꯕꯗꯨꯗ ꯃꯈꯣꯏꯒꯤ ꯈꯥꯎꯗꯒꯤ, ꯃꯈꯣꯏꯒꯤ ꯄꯣꯠꯌꯣꯝꯗꯒꯤ ꯇꯥꯔꯤꯈꯀꯤ ꯔꯋꯥꯌꯠꯇ ꯏꯔꯤꯕꯕꯨ ꯁꯨꯔꯃꯥ ꯆꯐꯨ ꯑꯃ ꯇꯥꯍꯧꯏ꯫ ꯍꯥꯏꯔꯤꯕ ꯁꯨꯔꯃꯥꯁꯤ ꯐꯀꯤꯔ ꯀꯥꯡꯕꯨꯁꯤꯡ ꯑꯗꯨꯅ, ꯑꯜꯂꯥ ꯋꯥꯂꯥ ꯀꯥꯡꯕꯨꯁꯤꯡꯗꯨꯅ ꯍꯥꯞꯄ ꯃꯇꯝꯗ, ꯑꯜꯂꯥꯍꯅ ꯃꯃꯤꯠ ꯁꯦꯡꯍꯜꯂꯤ, ꯃꯃꯤꯠ ꯎꯍꯜꯂꯤ꯫ ꯌꯍꯥ ꯇꯛ ꯀꯤ ꯃꯃꯤꯠ ꯇꯥꯡꯕ ꯃꯤ ꯐꯥꯎꯕ ꯃꯃꯤꯠ ꯎꯍꯜꯂꯤ, ꯁꯦꯡꯍꯜꯂꯤ ꯑꯗꯨꯒꯤ ꯁꯨꯔꯃꯥꯗꯨ ꯍꯥꯞꯄꯗ꯫ ꯑꯗꯨ ꯃꯥꯅ ꯈꯨꯟꯖꯤꯜꯍꯧꯔꯦ ꯑꯉꯥꯡꯗꯨꯅ꯫ ꯂꯝꯕꯤꯗ ꯁꯨꯝ ꯂꯥꯛꯄ ꯃꯇꯝꯗ ꯁꯗꯥꯠꯅ ꯈꯨꯟꯖꯤꯜꯍꯧꯕꯗꯒꯤ ꯃꯥꯅ ꯍꯥꯞꯄꯨꯔꯦ꯫ ꯍꯥꯞꯄꯨꯕ ꯀꯥꯟꯗꯗꯤ ꯑꯜꯂꯥꯍꯅ ꯃꯉꯣꯟꯗ ꯀꯔꯤ ꯑꯣꯏꯍꯟꯈ꯭ꯔꯦ? ꯃꯥꯅ ꯍꯥꯞꯄ ꯃꯇꯝꯗ ꯂꯩꯅꯨꯡꯗ ꯂꯩꯕ ꯁꯅꯥ, ꯂꯨꯄꯥ, ꯈꯣꯅꯤꯒꯤ ꯄꯣꯠꯁꯤ, ꯁꯨꯔꯃꯥꯁꯤ ꯍꯥꯞꯄꯒ ꯂꯣꯏꯅ ꯎꯕ, ꯂꯩꯅꯨꯡꯗ ꯂꯩꯕ ꯃꯈꯩꯁꯤ꯫ ꯂꯩꯐꯝꯁꯤ ꯈꯪꯕ, ꯑꯗꯨ ꯍꯥꯞꯄ ꯀꯥꯟꯗ ꯎꯕ ꯉꯝꯕ, ꯖꯃꯤꯟ ꯃꯈꯥ ꯐꯥꯎ ꯌꯧꯅ ꯎꯕ ꯉꯝꯃꯤ꯫ ꯑꯗꯨꯃꯥꯏꯅ ꯁꯅꯥ ꯂꯨꯄꯥ ꯂꯩꯐꯝꯁꯤ ꯃꯥꯅ ꯁꯨꯔꯃꯥꯁꯤ ꯍꯥꯞꯄꯒ ꯌꯦꯡꯕꯗ ꯁꯤꯗ ꯂꯩꯔꯦ, ꯁꯤꯗ ꯂꯩꯔꯦ, ꯁꯤꯗ ꯂꯩꯔꯦ ꯁꯤ ꯈꯪꯕ꯫ ꯑꯁꯨꯃꯥꯏꯅ ꯇꯧꯕꯗꯒꯤ ꯁꯨꯝ ꯃꯥꯅ ꯁꯅꯥ ꯂꯨꯄꯥꯁꯤ ꯁꯨꯝ ꯈꯣꯝꯖꯤꯜꯂꯛꯄꯅ, ꯈꯣꯝꯖꯤꯜꯂꯛꯄꯅ ꯑꯉꯛꯄ ꯐꯪꯅ ꯃꯥꯁꯤ ꯁꯅꯥ ꯂꯨꯄꯥꯒꯤ ꯃꯄꯨ ꯑꯣꯏꯔꯦ, ꯈꯣꯅꯤꯒꯤ ꯃꯄꯨ ꯑꯣꯏꯔꯦ ꯃꯍꯥꯛꯁꯤ꯫ ꯃꯇꯝꯗꯨꯗ ꯀꯧꯃꯦ ꯑꯥꯗꯅ ꯄꯥꯏꯔꯝꯃꯤꯁꯤ ꯀꯗꯥꯏꯐꯥꯎ ꯄꯥꯏꯔꯝꯃꯤ ꯍꯥꯏ ꯃꯇꯝꯗ, ꯏꯔꯥꯛ, ꯕꯥꯖ ꯔꯋꯥꯌꯠ ꯈꯔꯗꯅ ꯏꯔꯥꯟꯁꯨ ꯌꯥꯎꯅ ꯄꯥꯏꯔꯝꯃꯤ ꯍꯥꯏ꯫ ꯌꯃꯟꯗꯒꯤ ꯄꯥꯏꯔꯛꯄꯁꯤꯅ, ꯌꯃꯟꯗꯒꯤ ꯑꯣꯃꯥꯟ, ꯏꯔꯥꯛ, ꯏꯔꯥꯟ ꯌꯥꯎꯅ ꯄꯥꯏꯁꯤꯜꯂꯛꯄꯁꯤꯅ ꯑꯔꯕꯀꯤ ꯆꯥꯎꯈ꯭ꯔꯕ ꯀꯟꯇ꯭ꯔꯤꯁꯤꯡꯁꯤ ꯂꯣꯏꯅ ꯀꯧꯃꯦ ꯑꯥꯗꯀꯤ ꯃꯅꯨꯡꯗ ꯆꯜꯂꯝꯃꯤ꯫ ꯀꯌꯥꯝ ꯆꯥꯎꯈ꯭ꯔꯕ ꯀꯟꯇ꯭ꯔꯤꯅꯣ? ꯀꯟꯇ꯭ꯔꯤ ꯃꯉꯥ, ꯇꯔꯨꯛ, ꯇꯔꯦꯠ, ꯅꯤꯄꯥꯟꯁꯤ ꯀꯧꯃꯦ ꯑꯥꯗꯅ ꯄꯥꯏꯔꯝꯃꯤ ꯄꯨꯂꯞ ꯄꯨꯟꯅ꯫ ꯃꯍꯥꯛꯀꯤ ꯅꯨꯡꯉꯥꯏ ꯌꯥꯏꯐꯕꯁꯤ ꯅꯣꯡꯃ ꯅꯣꯡꯃꯒꯤ ꯁꯨꯝ ꯍꯦꯟꯒꯠꯂꯛꯄ, ꯁꯅꯥ ꯂꯨꯄꯥꯒꯤ ꯃꯄꯨꯁꯤ ꯁꯨꯝ ꯑꯣꯏꯔꯛꯄꯗꯒꯤ ꯃꯍꯥꯛꯁꯤ ꯑꯗꯨꯛꯀꯤ ꯃꯇꯤꯛ ꯏꯅꯥꯛ ꯀꯩꯔꯥꯛ ꯈꯨꯜꯂꯛꯑꯦ꯫ ꯑꯥꯗ ꯍꯥꯏꯔꯤꯁꯤꯒꯤ ꯃꯆꯥꯅꯨꯄꯥ ꯑꯅꯤꯅꯤ, ꯑꯃꯅ ꯁꯗꯥꯠ ꯀꯧꯏ, ꯑꯃꯅ ꯁꯗꯤꯗ ꯀꯧꯏ꯫ ꯁꯗꯤꯗ ꯍꯥꯏꯁꯤꯅ ꯃꯌꯥꯝꯕꯅꯤ꯫ ꯃꯌꯥꯝꯕ ꯁꯗꯤꯗꯁꯤꯅ ꯀꯧꯃꯦ ꯑꯥꯗꯁꯤꯒꯤ ꯏꯔꯥꯛ, ꯏꯔꯥꯟ, ꯌꯃꯟ, ꯑꯣꯃꯥꯟ ꯂꯣꯏꯅ ꯄꯨꯟꯁꯤꯜꯂꯒ ꯑꯁꯨꯛ ꯌꯥꯝꯕ ꯂꯝꯁꯤꯡꯁꯤꯒꯤ ꯃꯄꯨ ꯑꯣꯏꯔꯝꯃꯤ꯫ ꯃꯌꯥꯝꯕ ꯁꯗꯤꯗꯅ ꯅꯤꯡꯊꯧ ꯑꯣꯏꯅ ꯄꯥꯜꯂꯝꯃꯤ, ꯆꯍꯤ 700 ꯄꯥꯜꯂꯝꯃꯤ ꯍꯥꯏ꯫ ꯃꯍꯥꯛ ꯁꯤꯈ꯭ꯔꯕꯒꯤ ꯃꯇꯨꯡꯗꯗꯤ ꯃꯅꯥꯎꯅꯨꯄꯥ ꯁꯗꯥꯠꯁꯤꯅ ꯑꯃꯨꯛꯀ ꯅꯤꯡꯊꯧ ꯑꯣꯏꯔꯦ꯫ ꯃꯍꯥꯛꯅ ꯅꯤꯡꯊꯧ ꯑꯣꯏꯕ ꯃꯇꯨꯡꯗꯒꯤꯗꯤ ꯂꯩꯄꯥꯛꯇꯨꯒꯤ ꯅꯤꯡꯊꯧꯁꯨ ꯑꯣꯏꯔꯕꯅꯤꯅ, ꯃꯁꯥꯒꯤꯁꯨ ꯑꯉꯛꯄ ꯃꯥꯟꯗꯥꯔ ꯑꯣꯏꯔꯕꯅꯤꯅ, ꯃꯍꯥꯛꯁꯤ ꯃꯄꯥ ꯂꯩꯇ꯭ꯔꯦ, ꯆꯥꯎꯕ ꯉꯟꯕꯗ ꯊꯧꯅꯥꯗ ꯅꯥꯄꯟ ꯇꯧꯕ ꯍꯧꯔꯛꯑꯦ, ꯑꯆꯥꯎ ꯑꯔꯝ ꯀꯥꯕ ꯍꯧꯔꯛꯑꯦ꯫ ꯑꯜꯂꯥꯍꯅꯤ, ꯃꯍꯥꯛꯄꯨ ꯑꯜꯂꯥꯍ ꯑꯣꯏꯅ ꯂꯥꯠꯂꯨ ꯍꯥꯏꯖꯤꯜꯂꯛꯑꯦ꯫ ꯑꯜꯂꯥꯍꯅꯤ ꯍꯥꯏꯅ ꯗꯥꯋꯥ ꯇꯧꯔꯛꯑꯦ꯫ ꯑꯜꯂꯥꯍꯒꯤ ꯃꯨꯀꯥꯕꯤꯂꯥꯗ, ꯑꯜꯂꯥꯍꯒꯤ ꯃꯥꯌꯣꯛꯇ ꯆꯦꯂꯦꯟꯖ ꯇꯧꯕ ꯍꯧꯔꯛꯂꯦ ꯁꯗꯥꯠꯁꯤꯅ ꯅꯤꯡꯊꯧ ꯑꯣꯏꯔꯕ ꯃꯇꯨꯡꯗ꯫ ꯃꯇꯝ ꯑꯗꯨꯗ ꯑꯜꯂꯥꯍ ꯇꯕꯥꯔꯛ ꯋ ꯇꯥꯂꯥꯅ ꯍꯖꯔꯠ ꯍꯨꯗ ꯑꯂꯩꯍꯤ ꯁꯂꯥꯇꯨ ꯋꯁꯁꯂꯥꯝꯕꯨ, ꯑꯜꯂꯥꯍꯒꯤ ꯅꯕꯤꯅꯤ ꯍꯨꯗ ꯍꯥꯏꯔꯤꯁꯤ, ꯍꯨꯗ ꯑꯂꯩꯍꯤ ꯁꯂꯥꯇꯨ ꯋꯁꯁꯂꯥꯝꯕꯨ ꯅꯕꯤ ꯑꯣꯏꯅ ꯊꯥꯏ ꯃꯍꯥꯛꯉꯣꯟꯗ, ꯃꯍꯥꯛꯀꯤ ꯀꯧꯝꯗꯨꯗ, ꯀꯧꯃꯦ ꯑꯥꯗꯇ꯫ ꯍꯨꯗ ꯑꯂꯩꯍꯤ ꯁꯂꯥꯇꯨ ꯋꯁꯁꯂꯥꯝꯅ ꯍꯥꯏ ꯃꯉꯣꯟꯗ, ꯃꯍꯥꯛꯄꯨ ꯍꯤꯗꯥꯌꯠ ꯇꯧꯅꯕꯒꯤꯗꯃꯛꯇ ꯃꯉꯣꯟꯗ ꯍꯥꯏ, "ꯑꯜꯂꯥꯍꯅ ꯅꯉꯣꯟꯗ ꯁꯅꯥ ꯃꯔꯥꯡ ꯀꯥꯏꯅ ꯄꯤꯔꯦ, ꯂꯨꯄꯥ ꯃꯔꯥꯡ ꯀꯥꯏꯅ ꯄꯤꯔꯦ, ꯁꯅꯥ ꯂꯨꯄꯥꯒꯤ ꯈꯖꯥꯅꯥ ꯃꯉꯣꯟꯗ 40,000ꯃꯨꯛꯀ ꯂꯩ, ꯁꯅꯥ ꯂꯨꯄꯥ ꯈꯛꯇꯒꯤ ꯀꯣꯠ ꯂꯟꯒꯩ, ꯕꯛꯁꯤ, ꯁꯅꯥ ꯂꯨꯄꯥꯇꯒꯤ 40,000ꯃꯨꯛ ꯂꯩ, ꯀꯌꯥꯝ ꯄꯥꯏꯔꯝꯃꯅꯤ? ꯑꯉꯛꯄ ꯐꯪꯅ ꯅꯤꯌꯥꯃꯠ ꯃꯔꯥꯡ ꯀꯥꯏꯅ ꯄꯤꯔꯦ ꯅꯉꯣꯟꯗ, ꯃꯔꯝ ꯑꯗꯨꯅ ꯅꯍꯥꯛ ꯑꯜꯂꯥꯍꯒꯤ ꯏꯕꯥꯗꯠ ꯇꯧ, ꯑꯜꯂꯥꯍ ꯑꯃꯈꯛꯇꯕꯨ ꯂꯥꯠꯂꯨ, ꯁꯤꯔꯛꯀ ꯇꯧꯒꯅꯨ" ꯍꯥꯏꯅ ꯃꯉꯣꯟꯗ ꯍꯥꯏ꯫ "ꯑꯜꯂꯥꯍꯒꯤ ꯂꯝꯕꯦꯟꯗꯁꯨ ꯈꯥꯏꯗꯣꯛꯎ, ꯁꯣꯏꯗꯅ ꯅꯪ ꯖꯟꯅꯠ ꯐꯪꯒꯅꯤ" ꯀꯥꯏꯅ, ꯖꯟꯅꯠ ꯆꯠꯀꯅꯤ꯫ ꯃꯍꯥꯛꯅ ꯑꯣꯟꯁꯤꯜꯂꯒ ꯀꯔꯦꯝ ꯀꯊꯥꯏꯅꯩ ꯑꯜꯂꯥꯍꯒꯤ ꯅꯕꯤ ꯍꯖꯔꯠ ꯍꯨꯗ ꯑꯂꯩꯍꯤ ꯁꯂꯥꯇꯨ ꯋꯁꯁꯂꯥꯝꯗ꯫ ꯃꯍꯥꯛꯅ ꯑꯣꯟꯁꯤꯜꯂꯒ ꯀꯔꯦꯝꯅꯩ, ꯑꯜꯂꯥꯍꯒꯤ ꯅꯕꯤ ꯍꯖꯔꯠ ꯍꯨꯗ ꯑꯂꯩꯍꯤ ꯁꯂꯥꯇꯨ ꯋꯁꯁꯂꯥꯝꯅ ꯍꯥꯏ, "ꯇꯧꯒꯅꯨ, ꯅꯪꯅ ꯐꯪꯉꯤꯕ, ꯅꯪꯅ ꯄꯥꯏꯔꯤꯕ ꯅꯤꯌꯥꯃꯠꯁꯤꯡꯗꯨ ꯑꯜꯂꯥꯍꯅ ꯄꯤꯕ ꯉꯥꯛꯇꯅꯤ꯫ ꯅꯪ ꯃꯔꯥꯡ ꯀꯥꯏꯍꯜꯂꯦ, ꯅꯪ ꯑꯜꯂꯥꯍꯒꯤ ꯃꯥꯏꯀꯩꯗ ꯑꯣꯟꯁꯤꯜꯂꯨ, ꯁꯤꯗꯒꯤ ꯍꯦꯟꯅ ꯆꯥꯎꯕ ꯄꯤꯒꯅꯤ ꯑꯜꯂꯥꯍꯅ, ꯑꯃꯨꯛꯀꯁꯨ ꯅꯪ ꯑꯜꯂꯥꯍꯒꯤ ꯑꯣꯏꯌꯨ, ꯅꯪ ꯑꯜꯂꯥꯍꯒꯤ ꯌꯥꯊꯪ ꯏꯜꯂꯨ" ꯍꯥꯏꯕꯗ ꯃꯍꯥꯛꯅ ꯌꯥꯔꯝꯗꯦ꯫ ꯌꯥꯔꯝꯗꯦ꯫ ꯃꯍꯥꯛꯅ ꯑꯣꯟꯁꯤꯜꯂꯒ ꯍꯖꯔꯠ ꯍꯨꯗ ꯑꯂꯩꯍꯤ ꯁꯂꯥꯝꯗ ꯁꯗꯥꯠꯅ ꯑꯣꯟꯁꯤꯜꯂꯒ ꯍꯪꯉꯦ, "ꯐꯔꯦ, ꯅꯪꯒꯤ ꯃꯄꯨ ꯑꯜꯂꯥꯍꯗꯣ ꯑꯩ ꯂꯥꯠꯂꯒꯦ, ꯑꯩ ꯅꯉꯣꯟꯗ ꯅꯍꯥꯛꯅ ꯍꯥꯏꯕꯗꯣ ꯑꯩ ꯏꯜꯂꯒꯦ, ꯏꯃꯥꯟ ꯄꯨꯔꯛꯑꯒꯦ꯫ ꯑꯗꯣ ꯑꯩꯅ ꯀꯔꯤꯒꯨꯝꯕ ꯏꯃꯥꯟ ꯄꯨꯔꯛꯂꯗꯤ, ꯅꯪꯅ ꯍꯥꯏꯔꯤꯕꯗꯨ ꯏꯜꯂꯗꯤ, ꯍꯨꯗ, ꯀꯔꯤꯗꯤ ꯐꯪꯒꯅꯤ ꯑꯩꯉꯣꯟꯗ, ꯀꯔꯤꯗꯤ ꯀꯥꯟꯅꯒꯅꯤ?" ꯁꯨꯃꯥꯏꯅ ꯑꯣꯟꯁꯤꯜꯂꯒ ꯁꯗꯥꯠ ꯍꯥꯏꯔꯤꯕ ꯅꯨꯄꯥꯁꯤꯅ ꯍꯥꯏ, ꯅꯤꯡꯊꯧꯁꯤꯅ꯫ ꯑꯜꯂꯥꯍꯒꯤ ꯅꯕꯤ ꯍꯖꯔꯠ ꯍꯨꯗ ꯑꯂꯩꯍꯤ ꯁꯂꯥꯇꯨ ꯋꯁꯁꯂꯥꯝꯅ ꯍꯥꯏ, "ꯅꯉꯥꯛꯅ ꯍꯥꯏꯔꯤꯕ ꯍꯨꯀꯨꯝ ꯑꯁꯤ, ꯑꯜꯂꯥꯍꯒꯤ ꯍꯨꯀꯨꯝ ꯑꯁꯤ ꯏꯜꯂꯕꯗꯤ, ꯅꯪꯅ ꯗꯨꯅꯤꯌꯥꯗ ꯄꯥꯏꯔꯤꯕ ꯃꯥꯜ ꯗꯧꯂꯠ ꯁꯤꯒꯨꯝꯕ ꯂꯤꯁꯤꯡ ꯂꯤꯁꯤꯡ ꯍꯦꯟꯅ ꯆꯥꯎꯕ ꯃꯥꯜ ꯗꯧꯂꯠ ꯅꯉꯣꯟꯗ ꯑꯜꯂꯥꯍꯅ ꯖꯟꯅꯠꯇ ꯄꯤꯒꯅꯤ꯫ ꯖꯃꯤꯟ ꯑꯜꯂꯥꯍꯅ ꯖꯟꯅꯠ ꯅꯪꯒꯤ ꯃꯤꯠꯅ ꯌꯦꯡꯕꯗ ꯄꯥꯛ ꯆꯥꯎꯕ ꯎꯔꯤꯕ ꯁꯨꯃꯥꯏꯅ ꯄꯤꯒꯅꯤ꯫ ꯅꯪꯉꯣꯟꯗ ꯑꯜꯂꯥꯍꯅ ꯁꯅꯥꯒꯤ ꯌꯨꯝ ꯄꯤꯒꯅꯤ, ꯂꯨꯄꯥꯒꯤ ꯌꯨꯝ ꯄꯤꯒꯅꯤ, ꯈꯣꯏꯍꯤꯒꯤ ꯇꯨꯔꯦꯟ, ꯁꯪꯒꯣꯝꯒꯤ ꯇꯨꯔꯦꯟ, ꯆꯨꯍꯤꯒꯤ ꯇꯨꯔꯦꯟ ꯆꯦꯜꯍꯟꯒꯅꯤ꯫ ꯅꯪꯅ ꯆꯥꯅꯤꯡꯕ ꯍꯩꯄꯥꯜ ꯂꯩꯄꯥꯜ, ꯎꯄꯥꯟ ꯋꯥꯄꯥꯟ ꯑꯃꯠꯇ ꯋꯥꯠꯇꯅ ꯄꯤꯒꯅꯤ꯫ ꯅꯪꯒꯤꯗꯃꯛꯇ ꯍꯨꯔ ꯃꯤꯅꯥꯏ ꯅꯨꯄꯤ ꯊꯝꯒꯅꯤ, ꯁꯦꯕꯥꯔꯣꯏ ꯂꯩꯒꯅꯤ, ꯁꯨꯃꯥꯏꯅ ꯇꯧꯒꯅꯤ, ꯁꯨꯃꯥꯏꯅ ꯇꯧꯒꯅꯤꯅ ꯖꯟꯅꯠꯀꯤ ꯐꯖꯔꯕ ꯅꯛꯁꯥ ꯑꯃ ꯌꯦꯛꯊꯣꯛꯑꯒ ꯃꯉꯣꯟ ꯃꯃꯤꯠꯇ ꯄꯨꯔꯥ ꯎꯍꯟꯕꯒꯨꯝ ꯍꯖꯔꯠ ꯑꯜꯂꯥꯍꯒꯤ ꯅꯕꯤ ꯍꯖꯔꯠ ꯍꯨꯗ ꯑꯂꯩꯍꯤ ꯁꯂꯥꯇꯨ ꯋꯁꯁꯂꯥꯝꯅ ꯖꯟꯅꯠꯀꯤ ꯐꯖꯔꯕ ꯀꯔꯤꯁꯤꯡꯗꯣ, ꯁꯤꯅꯔꯤ ꯃꯈꯣꯏꯗꯣ ꯃꯉꯣꯟꯗ ꯂꯣꯏꯅ ꯂꯤꯔꯒ ꯇꯥꯍꯜꯂꯦꯕ, ꯎꯍꯜꯂꯦꯕ, ꯃꯥꯏ ꯃꯃꯤꯠ ꯃꯉꯣꯟꯗ ꯈꯪꯍꯜꯂꯦꯕ, ꯁꯤ ꯐꯪꯒꯅꯤ, ꯁꯤ ꯑꯜꯂꯥꯍꯅ ꯄꯤꯒꯅꯤ, ꯁꯨꯃꯥꯏꯅ ꯑꯣꯏꯒꯅꯤ, ꯁꯨꯃꯥꯏꯅ ꯑꯣꯏꯒꯅꯤ꯫ ꯃꯗꯨꯗ ꯃꯍꯥꯛꯅ ꯖꯟꯅꯠꯀꯤ ꯐꯖꯕ ꯃꯑꯣꯡ ꯃꯇꯧꯁꯤꯡꯗꯣ ꯂꯤꯕꯒ ꯇꯥꯍꯟꯕ ꯃꯇꯝꯗ ꯃꯍꯥꯛꯅ ꯍꯥꯏꯔꯛꯏ ꯀꯔꯤꯅ? "ꯑꯦꯔꯥ, ꯑꯗꯨꯒꯤ ꯖꯟꯅꯠꯇꯨꯗꯤ ꯗꯔꯀꯥꯔ ꯑꯣꯏꯗꯦꯗ, ꯑꯩꯁꯨ ꯑꯗꯨꯒꯤ ꯖꯟꯅꯠꯇꯨꯗꯤ ꯁꯦꯝꯕ ꯉꯝꯃꯤ, ꯑꯗꯨꯒꯤ ꯖꯟꯅꯠꯇꯨꯗꯤ ꯑꯩꯁꯨ ꯁꯥꯕ ꯉꯝꯃꯤ, ꯑꯗꯨꯒꯨꯝꯕ ꯖꯟꯅꯠꯇꯨꯗꯤ ꯑꯩ ꯁꯥꯕꯤꯒꯦꯅꯦ, ꯑꯩꯁꯨ ꯁꯥꯒꯦꯅꯦ꯫" ꯑꯁꯨꯝꯅ ꯃꯍꯥꯛꯅ ꯍꯥꯏꯔꯛꯑꯦ꯫ "ꯁꯤ ꯑꯆꯧ ꯀꯩꯁꯨ ꯑꯔꯨꯝꯕ ꯄꯣꯠ ꯅꯠꯇꯦ, ꯃꯁꯤꯗꯤ ꯑꯩꯁꯨ ꯏꯔꯥꯏ ꯂꯥꯏꯅ ꯁꯥꯕ ꯉꯝꯃꯤ꯫" ꯁꯍꯔ 1000ꯅꯤ ꯍꯥꯏ꯫ ꯁꯍꯔ 1000, ꯃꯇꯝꯗꯨꯒꯤ ꯂꯝ 1000ꯒꯤ ꯃꯄꯨ ꯑꯣꯏꯔꯤꯕꯅꯤꯅ ꯃꯍꯥꯛꯁꯤ ꯁꯍꯔ 1000ꯒꯤ ꯃꯐꯝꯁꯤꯗ ꯂꯩꯕ, ꯃꯍꯥꯛꯀꯤ ꯂꯝꯁꯤꯗ ꯂꯩꯕ ꯁꯅꯥꯒꯤ ꯂꯨꯄꯥꯒꯤ ꯈꯖꯥꯅꯥ ꯃꯈꯩ, ꯂꯟꯒꯩ ꯃꯈꯩ ꯂꯣꯏꯅ ꯄꯨꯁꯤꯜꯂꯛꯑꯣꯅ ꯄꯨꯁꯤꯜꯍꯜꯂꯤ ꯃꯍꯥꯛꯅ꯫ ꯃꯥꯒꯤ ꯂꯩꯖꯕ 40000 ꯑꯃꯁꯨ, ꯃꯍꯥꯛꯀꯤ ꯂꯩꯄꯥꯛꯀꯤ 40000 ꯑꯃꯁꯨ ꯈꯖꯥꯅꯥ ꯁꯅꯥ ꯂꯨꯄꯥꯒꯤ ꯂꯣꯏꯅ ꯄꯨꯁꯤꯜꯂꯛꯑꯣꯅ ꯄꯨꯁꯤꯜꯍꯜꯂꯤ꯫ ꯄꯨꯟꯁꯤꯜꯍꯜꯂꯤ, ꯖꯃꯥ ꯇꯧꯍꯜꯂꯤ ꯃꯍꯥꯛꯅ꯫ ꯖꯃꯥ ꯇꯧꯍꯜꯂꯦ꯫ ꯑꯗꯨꯒꯤ ꯃꯇꯨꯡꯗ ꯃꯍꯥꯛꯅ ꯖꯟꯅꯠ ꯁꯥꯕ ꯍꯧꯔꯅꯤ ꯍꯥꯏꯗꯨꯅ ꯖꯟꯅꯠ ꯁꯥꯕ ꯍꯧꯏ꯫ ꯃꯍꯥꯛꯅ ꯖꯟꯅꯠ ꯁꯥꯕ ꯍꯧꯏ꯫ ꯖꯟꯅꯠꯁꯤ ꯃꯍꯥꯛꯅ ꯃꯍꯜ 1000 ꯁꯥꯏ, ꯌꯨꯝ, ꯕꯪꯂꯥ 1000 ꯁꯥꯏ꯫ ꯆꯦꯛꯁꯤꯡ ꯁꯅꯥꯅ ꯑꯣꯏ, ꯇꯪꯈꯥꯏ ꯑꯃꯅ ꯁꯅꯥꯅ, ꯇꯪꯈꯥꯏ ꯑꯃꯅ ꯂꯨꯄꯥ ꯆꯥꯟꯗꯤꯅ ꯑꯣꯏ꯫ ꯖꯟꯅꯠꯀꯤ, ꯖꯟꯅꯠ ꯁꯥꯗꯣꯔꯤꯃꯦꯅ ꯃꯍꯜ ꯃꯌꯥꯝ ꯑꯃ ꯁꯥꯔꯦ ꯃꯥꯅ, 1000꯫ ꯑꯗꯨꯒꯤ ꯃꯇꯨꯡꯗ ꯎ ꯊꯥꯏ, ꯎꯍꯩ ꯋꯥꯍꯩ ꯊꯥꯏ꯫ ꯎꯍꯩ ꯋꯥꯍꯩ ꯊꯥꯏꯌꯦꯕ꯫ ꯎꯁꯤꯡꯗꯨ ꯅꯨꯡꯒꯤ ꯎ ꯑꯣꯏ꯫ ꯅꯨꯡ ꯍꯥꯏꯗꯤ ꯗꯥꯏꯃꯟꯒꯨꯝꯕ ꯅꯨꯡ, ꯑꯇꯥꯡꯕ ꯅꯨꯡ, ꯖꯃꯔꯨꯗ, ꯖꯕꯔꯖꯠ, ꯂꯨꯛꯂꯨꯛꯎ, ꯃꯣꯇꯤ, ꯍꯤꯔꯥ, ꯌꯥꯀꯨꯠ ꯀꯥꯏꯅ ꯅꯨꯡ ꯂꯩ, ꯗꯥꯏꯃꯟ꯫ ꯑꯇꯥꯡ ꯑꯇꯥꯡꯕ ꯃꯇꯝꯗꯨꯒꯤ ꯑꯗꯨꯒꯨꯝꯕ ꯅꯨꯡ ꯑꯇꯥꯡ ꯑꯇꯥꯡꯕꯁꯤꯡꯗꯨꯅ ꯎꯄꯥꯝꯕꯤ ꯀꯁꯥꯏ, ꯑꯗꯨꯒ ꯖꯃꯔꯨꯠꯀ ꯍꯥꯏꯔꯤꯕ, ꯖꯕꯔꯖꯠꯀ ꯍꯥꯏꯔꯤꯕ ꯑꯁꯪꯕ ꯅꯨꯡꯁꯤꯅ ꯎꯅꯥ ꯑꯣꯏꯍꯜꯂꯤ, ꯎꯗꯨꯒꯤ ꯎꯅꯥ ꯑꯣꯏꯍꯜꯂꯤ꯫ ꯎꯍꯩꯁꯤꯡꯗꯨꯅ ꯑꯉꯥꯡꯕ ꯌꯥꯀꯨꯠꯀꯤ ꯅꯨꯡꯅ ꯑꯣꯏꯍꯜꯂꯤ꯫ ꯁꯨꯃꯥꯏꯅ ꯇꯧꯗꯅ ꯎꯗꯒꯤ ꯆꯤꯡꯅ, ꯎꯍꯩ ꯋꯥꯍꯩꯗꯒꯤ ꯆꯤꯡꯅ ꯅꯨꯡ ꯉꯥꯛꯇꯅ, ꯌꯥꯏ ꯉꯥꯛꯇꯅ ꯈꯣꯝꯖꯤꯟ ꯈꯥꯖꯤꯜꯂꯒ ꯃꯍꯥꯛꯅ ꯖꯟꯅꯠ ꯁꯥꯏ, ꯍꯩꯀꯣꯜ ꯂꯩꯀꯣꯜ꯫ ꯖꯟꯅꯠ ꯁꯥꯏ, ꯍꯩꯀꯣꯜ ꯂꯩꯀꯣꯜ꯫ ꯑꯗꯨ ꯁꯥꯅꯤꯡꯉꯥꯏꯒꯤꯗꯃꯛꯇ ꯃꯤꯁꯇ꯭ꯔꯤ 1000 ꯃꯥꯅ ꯅꯦꯛꯏ꯫ ꯃꯤꯁꯇ꯭ꯔꯤ 1000꯫ ꯃꯤꯁꯇ꯭ꯔꯤ 1000ꯁꯤ ꯃꯤꯁꯇ꯭ꯔꯤ ꯑꯃꯃꯝꯅ ꯖꯣꯒꯥꯂꯤ 100 100 ꯄꯥꯟꯅꯩ꯫ ꯃꯤꯁꯇ꯭ꯔꯤ ꯑꯃꯃꯝꯅ ꯖꯣꯒꯥꯂꯤ 100 100, ꯑꯗꯨꯒꯨꯝꯕ ꯃꯤꯁꯇ꯭ꯔꯤ 1000꯫ ꯑꯃꯃꯝꯒꯤ ꯃꯈꯥꯗ ꯖꯣꯒꯥꯂꯤ 100 100꯫ ꯑꯗꯨꯅ ꯊꯕꯛꯁꯤ ꯈꯥꯏꯗꯣꯛ ꯈꯥꯏꯗꯣꯛꯑꯒ ꯖꯟꯅꯠꯁꯤ ꯁꯥꯅꯤꯡꯉꯥꯏꯒꯤ ꯊꯕꯛꯁꯤ ꯈꯥꯏꯗꯣꯛꯑꯒ ꯁꯦꯝꯍꯜꯂꯤ, ꯁꯥꯍꯜꯂꯤ ꯖꯟꯅꯠꯁꯤ꯫ ꯖꯟꯅꯠꯁꯤ ꯁꯥꯔꯕꯒꯤ ꯃꯇꯨꯡꯗ ꯁꯪꯒꯣꯝꯒꯤ ꯇꯨꯔꯦꯟ ꯆꯦꯜꯍꯜꯂꯤ ꯃꯍꯥꯛꯅ, ꯃꯍꯜ ꯑꯃꯒ ꯃꯍꯜ ꯑꯃꯒꯒꯤ ꯃꯔꯛꯇ, ꯑꯗꯨꯒ ꯍꯩꯀꯣꯜ ꯂꯩꯀꯣꯜꯒꯤ ꯃꯔꯛꯇ ꯇꯧꯔꯒ ꯇꯨ ꯈꯣꯡ ꯁꯦꯝꯃꯒ ꯁꯃꯨꯗ꯭ꯔꯗꯒꯤ ꯏꯁꯤꯡ ꯆꯦꯟꯁꯤꯜꯍꯜꯂꯒ ꯏꯔꯝ ꯅꯥꯂꯥ ꯐꯥꯠꯂꯒ ꯇꯨꯔꯦꯟ ꯇꯨ ꯈꯣꯡ ꯁꯦꯝꯃꯒ ꯑꯗꯨꯗ ꯏꯁꯤꯡ ꯆꯦꯜꯍꯟꯗꯅ ꯑꯗꯨꯗ ꯁꯪꯒꯣꯝ ꯍꯩꯖꯤꯟꯗꯅ ꯁꯪꯒꯣꯝꯒꯤ ꯇꯨꯔꯦꯟ ꯑꯣꯏꯍꯜꯂꯤ꯫ ꯑꯗꯨꯗꯒꯤ ꯈꯣꯍꯤꯒꯤ ꯇꯨꯔꯦꯟ ꯍꯥꯞꯆꯤꯜꯂꯤ ꯃꯍꯥꯛꯅ꯫ ꯃꯈꯟ ꯃꯈꯟꯒꯤ ꯃꯍꯥꯛꯅ ꯖꯟꯅꯠꯇ ꯂꯩ ꯍꯥꯏꯕ ꯄꯣꯠ ꯃꯈꯣꯏꯁꯤ ꯃꯥꯟꯅꯤꯡꯉꯥꯏꯒꯤ ꯍꯥꯏꯅ, ꯑꯗꯨꯒ ꯃꯥꯟꯅꯅꯕꯅꯤ ꯍꯥꯏꯗꯅ ꯃꯑꯣꯡꯁꯤ ꯂꯧꯔꯒ ꯃꯥꯅ ꯍꯣꯠꯅꯕꯁꯤꯗ ꯑꯗꯨꯛꯀꯤ ꯃꯇꯤꯛ ꯆꯪꯉꯤ ꯄꯩꯁꯥ, ꯑꯗꯨꯛꯀꯤ ꯃꯇꯤꯛ ꯆꯪꯉꯤ ꯁꯅꯥ ꯂꯨꯄꯥ꯫ ꯍꯥꯏꯔꯤꯕ ꯆꯥꯎꯈ꯭ꯔꯕ ꯂꯝꯁꯤ, ꯑꯣꯃꯥꯟ, ꯌꯃꯟ, ꯏꯔꯥꯛ, ꯏꯔꯥꯟ, ꯁꯤ ꯐꯥꯎꯕ ꯃꯥꯅ ꯑꯣꯀꯨꯄꯥꯏ ꯇꯧꯔꯤꯃꯤ ꯃꯇꯝꯗꯨꯗ꯫ ꯑꯗꯨꯒꯤ ꯂꯝ ꯃꯈꯣꯏꯗꯨꯗ ꯂꯩꯕ ꯁꯅꯥ ꯂꯨꯄꯥ ꯍꯤꯔꯥ ꯃꯨꯛꯇꯥ ꯄꯨꯝꯅꯃꯛ ꯂꯣꯏꯅ ꯈꯣꯝꯖꯤꯜꯂꯤ꯫ ꯌꯥꯍꯥꯇꯛꯀꯤ ꯀꯅꯥꯒꯨꯝꯕꯒꯤ ꯏꯃꯨꯡꯗ ꯂꯨꯄꯥ ꯆꯥꯟꯗꯤꯒꯤ ꯂꯤꯛ ꯑꯃ ꯁꯤꯔꯝꯕ ꯇꯥꯔꯕ, ꯁꯅꯥꯒꯤ ꯂꯩ ꯑꯃ ꯆꯤꯜꯂꯝꯕ ꯇꯥꯔꯕ, ꯑꯗꯨ ꯐꯥꯎꯕ ꯂꯣꯏꯅ ꯈꯣꯝꯒꯠꯍꯜꯂꯦ ꯃꯥꯅ ꯃꯤ ꯊꯥꯗꯣꯛꯑꯒ, ꯃꯅꯥꯏ ꯃꯁꯟ ꯊꯥꯗꯣꯛꯑꯒ, ꯀꯔꯃꯆꯥꯔꯤ ꯊꯥꯗꯣꯛꯑꯒ, ꯃꯤꯅꯥꯏꯁꯤꯡ ꯊꯥꯗꯣꯛꯑꯒ ꯂꯣꯏꯅ ꯆꯠꯂ ꯆꯠꯂꯒ, ꯌꯨꯝꯊꯣꯡ ꯌꯨꯝꯊꯣꯡ ꯆꯠꯂꯒ ꯆꯦꯛ ꯇꯧꯏ꯫ ꯑꯔꯩꯕ ꯁꯅꯥ ꯂꯨꯄꯥ ꯃꯈꯩ ꯂꯣꯏꯅ ꯈꯣꯝꯒꯠꯍꯜꯂꯤ꯫ ꯑꯗꯨꯒ ꯃꯥꯒꯤ ꯖꯟꯅꯠꯇꯨ ꯁꯥꯕꯗ ꯂꯣꯏꯅ ꯁꯤꯖꯤꯟꯅꯍꯜꯂꯤ ꯃꯥꯅ꯫ ꯆꯍꯤ 300 ꯆꯪꯉꯤ ꯍꯥꯏ ꯔꯋꯥꯌꯠꯇ꯫ ꯆꯍꯤ 300 ꯆꯪꯅ ꯁꯥꯏ ꯍꯥꯏ꯫ ꯃꯍꯥꯛꯅ ꯆꯍꯤ 900 ꯄꯨꯟꯁꯤ ꯍꯥꯏ꯫ ꯁꯗꯥꯠꯁꯤꯅ ꯆꯍꯤ 900 ꯄꯨꯟꯁꯤ ꯍꯥꯏ, ꯑꯗꯨꯒ ꯆꯍꯤ 300 ꯆꯪꯉꯤ ꯖꯟꯅꯠꯇꯨ ꯁꯥꯕꯗ꯫ ꯆꯍꯤ 300 ꯁꯨꯔꯕꯒꯤ ꯃꯇꯨꯡꯗ ꯖꯟꯅꯠꯁꯤ ꯁꯥꯕ ꯂꯣꯏꯁꯤꯜꯂꯛꯀꯗꯧꯔꯦ ꯍꯥꯏꯕꯒꯤ ꯇꯥꯟꯖꯥꯁꯤꯗ ꯃꯍꯥꯛꯅ ꯍꯥꯏ, ꯐꯤꯜ ꯁꯥꯎ, ꯍꯩꯀꯣꯜ ꯂꯩꯀꯣꯜ ꯁꯥꯎ ꯇꯣꯉꯥꯟꯅ꯫ ꯖꯟꯅꯠꯀꯤ ꯊꯣꯡ ꯍꯦꯛ ꯀꯥꯟꯊꯣꯔꯛꯄꯒ ꯖꯟꯅꯠꯀꯤ ꯒꯦꯠ ꯃꯄꯥꯟꯁꯤꯗ ꯍꯩꯀꯣꯜ ꯂꯩꯀꯣꯜ ꯃꯔꯤ ꯁꯥꯒꯗꯝꯅꯤ ꯍꯥꯏꯅ꯫ ꯍꯩꯀꯣꯜ ꯂꯩꯀꯣꯜ ꯃꯔꯛꯁꯤꯗ ꯃꯍꯥꯛꯅ ꯆꯧꯀꯤ ꯂꯤꯁꯤꯡ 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 ꯊꯥꯍꯜꯂꯣ꯫ ꯆꯧꯀꯤ ꯑꯃꯃꯝꯗ ꯆꯥꯅ ꯊꯛꯅꯕ ꯃꯈꯜ 100 100ꯗꯒꯤ ꯇꯥꯗꯅ ꯇꯦꯕꯜ ꯑꯃꯃꯝꯗ ꯊꯝꯒꯗꯕꯅꯤ꯫ ꯖꯟꯅꯠꯀꯤ ꯅꯤꯌꯥꯃꯠꯁꯤꯡꯗꯣ, ꯆꯥꯅ ꯊꯛꯅꯕ ꯅꯤꯌꯥꯃꯠꯁꯤꯡꯗꯣ ꯃꯈꯜ 100 100 ꯊꯝꯒꯗꯕꯅꯤ ꯇꯦꯕꯜ ꯑꯃꯃꯝꯗ꯫ ꯇꯦꯕꯜ ꯂꯤꯁꯤꯡ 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 ꯊꯥꯍꯜꯂꯦ ꯍꯩꯀꯣꯜ ꯑꯃꯃꯝꯗ, ꯍꯩꯀꯣꯜ ꯃꯔꯤꯗꯨꯒꯤ꯫ ꯑꯗꯨꯒ ꯍꯩꯀꯣꯜꯁꯤꯡꯗꯨꯗ ꯊꯥꯔꯤꯕ ꯇꯦꯕꯜꯁꯤꯡꯗꯨ, ꯇꯦꯕꯜ ꯂꯤꯁꯤꯡ ꯂꯤꯁꯤꯡꯗꯨꯗ, ꯇꯦꯕꯜ ꯑꯃꯃꯝꯒꯤ ꯃꯊꯛꯇ ꯑꯃꯨꯛꯀ ꯆꯥꯅ ꯊꯛꯅꯕꯁꯤ ꯃꯈꯜ ꯇꯣꯉꯥꯟ ꯇꯣꯉꯥꯟꯕ ꯅꯤꯌꯥꯃꯠꯁꯦ 100ꯗꯒꯤ ꯇꯥꯗꯅ ꯊꯥꯒꯗꯕꯅꯦꯅ ꯊꯥꯍꯜꯂꯒ, ꯍꯩꯀꯣꯜ ꯂꯩꯀꯣꯜꯁꯤ ꯊꯝꯕ ꯂꯣꯏꯔꯦ ꯍꯥꯏꯕꯗꯨꯗ, ꯏꯅꯤꯡꯊꯧ ꯌꯥꯔꯅꯤ, ꯖꯟꯅꯠ ꯆꯪꯕ ꯌꯥꯔꯅꯤ, ꯖꯟꯅꯠ ꯁꯪꯒꯥꯕ ꯌꯥꯔꯅꯤ, ꯖꯟꯅꯠꯄꯨ ꯌꯦꯡꯕ ꯌꯥꯔꯅꯤ ꯍꯥꯏꯔꯛꯄꯩ ꯇꯥꯟꯖꯥꯁꯤꯗ, ꯃꯅꯥꯏ ꯃꯁꯟ ꯃꯌꯥꯝ ꯑꯃꯒ ꯁꯒꯣꯜ ꯂꯥꯟꯃꯤ ꯇꯧꯔꯒ ꯖꯟꯅꯠꯁꯤ ꯌꯦꯡꯕ ꯂꯥꯛꯑꯦ ꯃꯍꯥꯛꯅ꯫ ꯃꯍꯥꯛꯅ ꯖꯟꯅꯠꯁꯤ ꯌꯦꯡꯕ ꯂꯥꯛꯄ ꯃꯇꯝꯗ, ꯍꯦꯛ ꯖꯟꯅꯠꯀꯤ ꯌꯧꯁꯤꯜꯂꯝꯗꯥꯏ, ꯒꯦꯠ ꯊꯣꯡꯒꯥꯟꯁꯤ ꯌꯧꯁꯤꯜꯂꯝꯗꯥꯏ, ꯈꯖꯤꯛ ꯈꯛꯇ ꯉꯥꯏꯔꯕ ꯇꯥꯟꯖꯥꯁꯤꯗ, ꯒꯦꯠꯁꯤꯗ, ꯖꯟꯅꯠꯀꯤ ꯗꯔꯋꯥꯖꯥ ꯊꯣꯡꯖꯥꯎꯁꯤꯗ ꯂꯦꯞꯄꯒ ꯂꯩꯔꯦ ꯏꯖꯔꯥꯏꯜꯅ, ꯃꯥꯂꯤꯀꯨꯜ ꯃꯥꯎꯠꯅ꯫ ꯃꯍꯥꯛꯅ ꯁꯒꯣꯜ ꯃꯊꯛꯇꯒꯤ ꯍꯥꯏ, "ꯅꯪ ꯀꯅꯥꯅꯣ? ꯅꯪ ꯀꯅꯥꯅꯣ?" ꯍꯥꯏꯅ ꯍꯪꯉꯤ ꯁꯗꯥꯠꯅ꯫ ꯑꯗꯨꯗ "ꯑꯩ ꯑꯜꯂꯥꯍꯒꯤ ꯃꯥꯏꯀꯩꯗꯒꯤ ꯊꯥꯔꯛꯄ ꯏꯖꯔꯥꯏꯜ ꯑꯂꯩꯍꯤ ꯁꯂꯥꯝꯅꯤ" ꯍꯥꯏꯅ ꯍꯥꯏ ꯐꯔꯤꯁꯇꯥꯗꯨꯅ꯫ ꯁꯗꯥꯠꯅ ꯆꯥꯎꯅ ꯈꯨꯝꯃꯤ, "ꯀꯩꯗꯧꯕ ꯂꯥꯛꯏꯕꯅꯣ ꯅꯪ ꯃꯐꯝꯁꯤꯗ?" "ꯑꯜꯂꯥꯍꯅ ꯍꯨꯀꯨꯝ ꯇꯧꯔꯛꯑꯦ, ꯅꯪꯒꯤ ꯊꯋꯥꯏ ꯂꯧꯔ ꯆꯧ ꯍꯥꯏꯅ꯫ ꯅꯪꯒꯤ ꯊꯋꯥꯏ ꯂꯧꯔ ꯆꯧꯅ ꯍꯨꯀꯨꯝ ꯇꯧꯔꯛꯑꯦ, ꯑꯗꯨꯅ ꯅꯪꯒꯤ ꯊꯋꯥꯏ ꯂꯧꯕ ꯂꯥꯛꯏꯕꯅꯤꯅ" ꯍꯥꯏ꯫ ꯑꯖꯔꯥꯏꯜꯅ ꯃꯥꯎꯠꯀꯤ ꯐꯔꯤꯁꯇꯥꯅ ꯊꯋꯥꯏ ꯂꯧꯕ ꯂꯥꯛꯏꯕꯅꯤ, ꯑꯜꯂꯥꯍꯒꯤ ꯍꯨꯀꯨꯝꯅꯤ ꯍꯥꯏꯕꯗꯒꯤꯗꯤ ꯃꯍꯥꯛꯅ ꯐꯔꯤꯌꯥꯗ ꯇꯧꯕ ꯍꯧꯔꯛꯂꯦ꯫ ꯃꯍꯥꯛꯅ, "ꯉꯥꯏꯈꯣ, ꯉꯥꯏꯍꯥꯛ ꯈꯛꯇꯪ ꯉꯥꯏꯈꯣ, ꯑꯩ ꯀꯨꯝꯊꯔꯒ ꯊꯣꯡꯁꯤꯗ ꯀꯥꯟꯁꯤꯜꯂꯒ ꯖꯟꯅꯠ ꯃꯅꯨꯡꯁꯤꯗꯤ ꯌꯦꯡꯉꯝꯈꯤꯒꯦ ꯑꯩ, ꯑꯗꯨꯒ ꯂꯧ" ꯍꯥꯏ꯫ ꯑꯜꯂꯥꯍꯅ, ꯑꯗꯨꯒꯤ ꯑꯌꯥꯕ ꯃꯇꯝ ꯄꯤꯗ꯭ꯔꯦ꯫ ꯁꯦꯀꯦꯟ ꯑꯃ ꯇꯞꯊꯕꯒꯤ, ꯁꯦꯀꯦꯟ ꯑꯃ ꯉꯟꯈꯠꯄꯒꯤ ꯃꯇꯝ ꯄꯤꯗꯦ꯫ ꯃꯔꯝ ꯑꯗꯨꯅ ꯅꯪꯒꯤ ꯃꯥꯎꯠꯀꯤ ꯃꯇꯝ ꯌꯧꯔꯦ" ꯍꯥꯏ꯫ ꯃꯍꯥꯛꯅ ꯑꯗꯨ ꯍꯥꯏꯔꯛꯄꯒ, "ꯐꯔꯦ, ꯑꯗꯨ ꯑꯣꯏꯇꯥꯔꯒꯗꯤ ꯑꯩ ꯑꯝꯇ ꯀꯨꯝꯊꯈꯤꯒꯦꯅ" ꯃꯈꯣꯡ ꯅꯥꯝꯃꯁꯤꯅ ꯁꯒꯣꯜꯒꯤ ꯈꯣꯡ ꯊꯝꯐꯝꯗꯨ ꯑꯗꯨꯗ ꯊꯝꯃꯦ꯫ ꯃꯈꯣꯡ ꯅꯥꯝꯃꯅ ꯃꯈꯥꯗ ꯀꯨꯝꯊꯔꯦ, ꯊꯣꯡꯗ ꯍꯦꯛ ꯀꯥꯟꯁꯤꯟꯒꯗꯕ꯫ ꯃꯈꯣꯡ ꯅꯥꯝꯃꯅ ꯃꯊꯛꯀꯤ ꯁꯒꯣꯜꯗꯨꯗ ꯊꯝꯃꯤꯕ, ꯁꯒꯣꯜꯒꯤ ꯈꯣꯡꯅꯦꯠꯐꯝꯗꯨꯗ ꯊꯝꯃꯤꯕ꯫ ꯈꯣꯡ ꯅꯥꯝꯃꯅ ꯃꯈꯥꯗ ꯖꯟꯅꯠꯀꯤ ꯊꯣꯡꯗ ꯍꯦꯛ ꯀꯥꯟꯁꯤꯟꯒꯗꯕ꯫ ꯃꯔꯛꯁꯤꯗꯅꯤ ꯑꯜꯂꯥꯍꯅ ꯂꯧꯔꯤꯁꯤ ꯊꯋꯥꯏ꯫ "ꯅꯪꯅ ꯑꯩꯒꯤ ꯃꯥꯌꯣꯛꯇ, ꯑꯜꯂꯥꯍ ꯑꯩꯒꯤ ꯃꯥꯌꯣꯛꯇ ꯑꯩꯒꯤ ꯖꯟꯅꯠꯀꯨꯝ ꯁꯥꯕ ꯉꯝꯒꯅꯤ ꯍꯥꯏꯅ ꯅꯪꯅ ꯆꯦꯂꯦꯟꯖ ꯇꯧꯔꯕꯅꯤꯅ, ꯅꯪꯅ ꯁꯥꯔꯤꯕ ꯖꯟꯅꯠꯇꯨꯗ ꯅꯪꯅ ꯄꯨꯟꯁꯤ ꯆꯨꯞꯄꯁꯨ ꯆꯪꯍꯜꯂꯦ꯫ ꯅꯨꯡꯉꯥꯏꯅ ꯌꯦꯡꯒꯗꯧꯔꯤꯕꯅꯤ, ꯅꯨꯡꯉꯥꯏꯅ ꯂꯩꯒꯗꯧꯔꯤꯕꯅꯤ ꯖꯟꯅꯠꯀꯤ ꯃꯅꯨꯡꯗ ꯍꯥꯏꯅ ꯅꯪꯅ ꯆꯍꯤ 300 ꯆꯪꯅ ꯁꯥꯕꯗꯨꯁꯨ ꯑꯩꯅ ꯑꯔꯦꯝꯕꯗ ꯃꯥꯡꯍꯜꯂꯦ꯫ ꯌꯦꯡꯕ ꯅꯪꯗ꯭ꯔꯤꯉꯩꯗ ꯅꯪꯒꯤ ꯊꯋꯥꯏ ꯑꯩꯅ ꯂꯧꯔꯦ, ꯃꯔꯝꯗꯤ ꯅꯪꯅ ꯑꯩꯒꯤ ꯖꯟꯅꯠꯄꯨ ꯀꯩꯁꯨ ꯂꯩꯇꯅ ꯈꯟꯕꯒꯤ꯫ ꯑꯗꯨꯅ ꯑꯜꯂꯥꯍꯒꯤ ꯈꯨꯠꯁꯦꯝꯕꯨ, ꯑꯜꯂꯥꯍꯒꯤ ꯅꯤꯌꯥꯃꯠꯄꯨ ꯀꯔꯤꯁꯨ ꯂꯩꯇꯅ ꯊꯧꯁꯥꯗꯅ ꯈꯟꯗꯣꯛꯄ ꯑꯃꯁꯨꯡ ꯗꯨꯅꯤꯌꯥꯗ ꯅꯨꯡꯉꯥꯏꯔꯒ ꯂꯣꯏꯔꯦ, ꯗꯨꯅꯤꯌꯥꯗ ꯏꯅꯤꯡ ꯏꯈꯥ ꯇꯧꯍꯧꯔꯒ ꯂꯣꯏꯔꯦ, ꯃꯔꯥꯡ ꯀꯥꯏꯍꯧꯔꯒ ꯂꯣꯏꯔꯦ, ꯗꯨꯅꯤꯌꯥꯗ ꯑꯄꯥꯝ ꯑꯄꯥꯝꯕꯁꯤꯡꯗꯨ ꯊꯨꯡꯍꯧꯔꯒ ꯂꯣꯏꯔꯦ ꯗꯨꯅꯤꯌꯥꯗ ꯍꯥꯏꯅ ꯈꯟꯕꯁꯦ, ꯃꯁꯤ ꯈꯜꯂꯣꯏꯗꯕꯅꯤ꯫ ꯁꯤꯒꯤ ꯗꯨꯅꯤꯌꯥ ꯃꯇꯦꯛꯁꯤꯗꯒꯤ ꯍꯦꯟꯅ ꯆꯥꯎꯕ ꯄꯨꯟꯁꯤ ꯑꯃ ꯂꯩꯔꯤꯕꯅꯤ ꯑꯩꯈꯣꯏꯒꯤ, ꯑꯅꯤꯁꯨꯕ ꯄꯨꯟꯁꯤ ꯂꯩꯔꯤꯕꯅꯤ, ꯖꯟꯅꯠ ꯂꯩꯔꯤꯕꯅꯤ ꯑꯩꯈꯣꯏꯒꯤꯗꯃꯛꯇ꯫ ꯖꯟꯅꯠ ꯍꯥꯏꯕ ꯄꯣꯠꯁꯤ ꯍꯦꯛꯇ ꯑꯩꯈꯣꯏꯅ ꯁꯥꯕ ꯉꯝꯕ ꯅꯠꯇꯦ꯫ ꯁꯗꯥꯠꯅ ꯖꯟꯅꯠ ꯁꯥꯔꯨꯕꯗꯨ ꯑꯜꯂꯥꯍꯅ ꯀꯔꯤꯁꯨ ꯀꯥꯟꯅꯕ ꯐꯪꯍꯟꯗꯦ, ꯌꯦꯡꯕ ꯐꯪꯍꯟꯗꯦ, ꯆꯪꯕ ꯐꯪꯍꯟꯗꯦ ꯃꯅꯨꯡꯗ꯫ ꯃꯔꯝ ꯑꯗꯨꯅ ꯖꯟꯅꯠ ꯍꯥꯏꯕꯁꯤ ꯑꯃꯜ ꯈꯛꯅ ꯐꯪꯒꯅꯤ, ꯏꯕꯥꯗꯠ ꯈꯛꯅ ꯐꯪꯒꯅꯤ꯫ ꯖꯟꯅꯠ ꯐꯪꯒꯦ ꯍꯥꯏꯔꯒꯗꯤ ꯖꯟꯅꯠ ꯂꯩꯕ ꯌꯥꯔꯣꯏ, ꯁꯥꯕ ꯌꯥꯔꯣꯏ꯫ ꯃꯔꯝ ꯑꯗꯨꯅ ꯑꯜꯂꯥꯍꯅ ꯃꯉꯣꯟꯗ ꯅꯤꯌꯥꯃꯠ ꯄꯤ ꯍꯥꯏꯗꯨꯅ ꯃꯍꯥꯛꯅ ꯑꯜꯂꯥꯍꯕꯨ ꯀꯥꯎꯊꯣꯛꯈꯤ꯫ ꯅꯕꯤꯅ ꯃꯉꯣꯟꯗ ꯄꯤꯕ ꯋꯥꯖ ꯅꯁꯤꯍꯠ ꯃꯍꯥꯛꯀꯤ ꯊꯃꯣꯏꯗ ꯆꯪꯈꯤꯗꯦ꯫ ꯃꯍꯥꯛꯅ ꯃꯔꯥꯡ ꯀꯥꯏꯔꯕꯅꯤ, ꯅꯨꯡꯉꯥꯏꯔꯕꯅꯤ ꯍꯥꯏꯗꯨꯅ ꯇꯧꯕ ꯉꯝꯕꯅꯤ, ꯑꯩꯗꯤ ꯂꯩꯄꯥꯛꯀꯤ ꯅꯤꯡꯊꯧꯅꯤ, ꯂꯩꯄꯥꯛ ꯀꯌꯥꯒꯤ ꯃꯄꯨꯅꯤ, ꯅꯤꯡꯊꯧꯅꯤ, ꯑꯩꯅ ꯑꯄꯥꯝꯕ ꯇꯧꯒꯗꯕꯅꯤ ꯍꯥꯏꯗꯨꯅ ꯇꯧꯈꯤꯕꯗꯣ, ꯑꯜꯂꯥꯍ ꯇꯕꯥꯔꯛ ꯋ ꯇꯥꯂꯥꯅ ꯃꯍꯥꯛꯄꯨ ꯌꯥꯝꯅ ꯆꯣꯞꯅ ꯊꯋꯥꯏ ꯂꯧꯈꯤ ꯑꯃꯁꯨꯡ ꯃꯍꯥꯛ ꯂꯩꯈꯤꯗ꯭ꯔꯕ ꯃꯇꯨꯡꯗ ꯃꯍꯥꯛꯅ ꯁꯥꯔꯝꯕ ꯖꯟꯅꯠ, ꯃꯍꯥꯛꯀꯤ ꯌꯨꯝ ꯀꯩ ꯃꯥꯍꯣꯜ, ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯑꯃꯈꯛꯇꯪ ꯈꯦꯛꯈꯤꯕ ꯀꯥꯟꯗ, ꯂꯥꯎꯈꯤꯕ ꯀꯥꯟꯗ, ꯃꯥꯒꯤ ꯃꯥꯟ ꯗꯧꯂꯠ, ꯖꯟꯅꯠꯀꯤ ꯄꯨꯀꯩ, ꯂꯟꯒꯩ ꯄꯨꯀꯩ ꯃꯌꯥꯝꯁꯤꯡ ꯑꯗꯣ, ꯁꯦꯝ ꯁꯥꯔꯝꯕ ꯃꯌꯥꯝꯁꯤꯡꯗꯣ ꯂꯣꯏꯅ ꯂꯩꯅꯨꯡꯗ ꯅꯝꯁꯤꯜꯂꯒ ꯑꯜꯂꯥꯍꯅ ꯄꯨꯝꯃꯥꯡ ꯃꯥꯡꯍꯟꯈꯤ, ꯑꯃꯐꯥꯎ ꯊꯤꯕ ꯐꯪꯍꯟꯗ꯭ꯔꯦ ꯉꯁꯤ ꯐꯥꯎꯕ꯫ ꯁꯗꯥꯠꯅ ꯁꯥꯔꯝꯕ ꯖꯟꯅꯠꯇꯨꯗꯒꯤ ꯀꯅꯥꯒꯨꯝꯕ ꯑꯃ ꯐꯥꯎꯅ ꯁꯅꯥ ꯑꯃ, ꯂꯨꯄꯥ ꯑꯃ ꯂꯧꯈꯠꯂꯨꯕꯒꯤ ꯄꯥꯡꯒꯜ ꯂꯩꯇ꯭ꯔꯦꯕ꯫ ꯃꯥꯡꯍꯟꯈ꯭ꯔꯦꯕ ꯑꯜꯂꯥꯍꯅ ꯖꯃꯤꯟ ꯃꯅꯨꯡꯗ ꯂꯣꯏꯅ, ꯖꯤꯕ꯭ꯔꯥꯏꯜꯅ ꯑꯃꯨꯛꯇꯪ ꯈꯦꯛ ꯂꯥꯎꯔꯛꯄ ꯃꯇꯝꯗ꯫ ꯍꯥꯏꯔꯤꯕ ꯋꯥꯔꯤꯁꯤ ꯏꯅꯥꯛ ꯈꯨꯜꯂꯤ, ꯃꯥꯟꯗꯥꯔ ꯑꯣꯏꯔꯦ, ꯃꯔꯥꯡ ꯀꯥꯏꯔꯦ, ꯋꯥꯠꯇ ꯄꯥꯗ꯭ꯔꯦ ꯍꯥꯏꯗꯨꯅ ꯑꯜꯂꯥꯍꯕꯨ ꯀꯥꯎꯊꯣꯛꯄ ꯇꯧꯒꯅꯨ꯫ ꯑꯗꯨꯃꯥꯏꯅ ꯃꯔꯥꯡ ꯀꯥꯏꯔꯦ ꯍꯥꯏꯗꯨꯅ ꯑꯜꯂꯥꯍꯕꯨ ꯀꯥꯎꯊꯣꯛꯂꯕꯗꯤ, ꯑꯜꯂꯥꯍꯒꯤ ꯍꯨꯀꯨꯝ ꯏꯟꯗ꯭ꯔꯕꯗꯤ, ꯑꯜꯂꯥꯍꯒꯤ ꯑꯖꯥꯕ ꯐꯪꯒꯅꯤ꯫ ꯁꯨꯝ ꯁꯨꯃꯥꯏꯅ ꯍꯥꯟꯅ ꯃꯃꯥꯡꯗ ꯁꯤꯒꯨꯝꯕ ꯊꯧꯗꯣꯛ ꯊꯣꯛꯈꯤꯕꯅꯤ꯫ ꯅꯕꯤ ꯄꯣꯛꯇ꯭ꯔꯤꯉꯩ ꯃꯃꯥꯡꯗ, ꯆꯍꯤ 8500ꯒꯤ ꯃꯃꯥꯡꯗ, ꯍꯖꯔꯠ ꯅꯨꯍꯒꯤ ꯃꯇꯨꯡꯗ ꯁꯤꯒꯨꯝꯕ ꯊꯧꯗꯣꯛ ꯊꯣꯛꯈꯤ꯫ ꯍꯥꯏꯕ ꯏꯟꯗꯕꯗꯒꯤ ꯏꯅꯥꯛ ꯈꯨꯟꯕ ꯁꯗꯥꯠ ꯀꯧꯕ ꯑꯃꯅ ꯁꯨꯃꯥꯏꯅ ꯑꯜꯂꯥꯍꯒꯤ ꯌꯥꯊꯪ ꯏꯟꯗꯕꯗꯒꯤ, ꯖꯟꯅꯠ ꯁꯥꯔꯨꯕꯗꯒꯤ, ꯑꯜꯂꯥꯍꯒꯤ ꯃꯥꯌꯣꯛꯇ ꯊꯕꯛ ꯇꯧꯔꯨꯕꯗꯒꯤ ꯃꯍꯥꯛ ꯁꯤꯒꯨꯝꯕ ꯑꯖꯥꯕ ꯐꯪꯈꯤ, ꯁꯨꯃꯥꯏꯅ ꯁꯤꯈꯤ ꯍꯥꯏꯕꯗꯨ ꯅꯁꯤꯍꯠ ꯑꯣꯏꯍꯧꯁꯅꯨ, ꯏꯕ꯭ꯔꯠ ꯑꯣꯏꯍꯧꯁꯅꯨ, ꯐꯤꯗꯝꯅꯤꯡꯉꯥꯏ ꯑꯣꯏꯍꯧꯁꯅꯨ, ꯇꯝꯖꯍꯧꯁꯅꯨ, ꯀꯤꯔꯒ ꯑꯐꯕꯔꯣꯝꯗ ꯑꯣꯟꯁꯤꯜꯂꯛꯁꯅꯨ ꯍꯥꯏꯗꯨꯅ ꯋꯥꯔꯤ ꯑꯣꯏꯅ ꯏꯕꯅꯤ꯫ ꯍꯥꯏꯔꯤꯕ ꯋꯥꯔꯤꯁꯤꯃꯛꯅ ꯀꯨꯔꯥꯟꯗ ꯌꯥꯎꯕ ꯋꯥꯔꯤ ꯅꯠꯇꯦ, ꯍꯗꯤꯁꯇ ꯌꯥꯎꯕ ꯋꯥꯔꯤ ꯅꯠꯇꯦ꯫ ꯃꯁꯤ ꯁꯍꯤ ꯑꯣꯏꯕ ꯍꯗꯤꯁꯀꯤ ꯋꯥꯔꯤ, ꯍꯗꯤꯁꯁꯨ ꯂꯩꯇꯦ꯫ ꯀꯨꯔꯥꯟꯗꯁꯨ ꯁꯗꯥꯠꯀꯤ ꯃꯔꯝꯗ ꯀꯔꯤꯒꯨꯝꯕ ꯑꯃ ꯄꯟꯕ ꯂꯩꯇꯦ꯫ ꯁꯤꯗꯤ ꯆꯨꯝꯅꯒꯤ ꯃꯤꯌꯥꯝꯗ ꯃꯦꯁꯦꯖ ꯑꯃ ꯄꯤꯕꯅꯤ꯫ ꯇꯝꯖꯍꯧꯁꯅꯨ, ꯐꯤꯗꯝꯖꯍꯧꯁꯅꯨ, ꯁꯗꯥꯠꯀꯨꯝ ꯑꯣꯏꯒꯅꯨ, ꯁꯗꯥꯠꯀꯤ ꯃꯇꯧ ꯇꯝꯃꯨꯒꯅꯨ꯫ ꯁꯗꯥꯠ ꯀꯧꯕ ꯅꯨꯄꯥ ꯑꯃ ꯁꯨꯃꯥꯏꯅ ꯃꯥꯡꯈꯤ ꯇꯥꯛꯈꯤ, ꯑꯜꯂꯥꯍꯅ ꯑꯣꯏꯍꯟꯈꯤ, ꯑꯖꯥꯕ ꯄꯤꯈꯤ ꯍꯥꯏꯗꯨ ꯈꯟꯊꯔꯒ ꯑꯩꯈꯣꯏꯁꯨ ꯑꯜꯂꯥꯍꯒꯤ ꯃꯥꯏꯀꯩꯔꯣꯝꯗ ꯑꯣꯟꯁꯤꯜꯂꯛꯅꯤꯡꯉꯥꯏꯒꯤ ꯆꯨꯝꯅꯒꯤ ꯋꯥꯔꯤ ꯑꯃꯅꯦꯕ꯫ ꯇꯥꯔꯤꯈꯀꯤ ꯋꯥꯔꯤꯅꯤ, ꯃꯁꯤ ꯇꯐꯁꯤꯔꯤ ꯋꯥꯔꯤꯅꯤ, ꯏꯁꯔꯥꯏꯂꯤ ꯔꯋꯥꯌꯠꯅꯤ꯫ ꯃꯔꯝ ꯑꯗꯨꯅ ꯃꯁꯤ ꯀꯨꯔꯥꯟ ꯍꯗꯤꯁꯇ ꯌꯥꯎꯕ ꯋꯥꯐꯝ ꯅꯠꯇꯦ, ꯆꯨꯝꯅꯒꯤ ꯋꯥꯔꯤꯅꯤ꯫ ꯋꯥꯔꯤ ꯑꯁꯤꯗꯤ ꯂꯣꯏꯅ ꯂꯤꯅꯩꯗꯅ, ꯋꯥꯔꯤ ꯑꯁꯤꯗꯤ ꯑꯍꯜ ꯂꯃꯟꯁꯤꯡꯅꯁꯨ ꯑꯗꯨꯝ ꯂꯤꯅꯩꯌꯦꯕ, ꯀꯤꯅꯅꯕ, ꯈꯪꯅꯅꯕ, ꯑꯐꯕ ꯇꯧꯔꯛꯅꯅꯕ, ꯐꯠꯇꯕꯗꯒꯤ ꯉꯥꯛꯅꯅꯕꯅꯤ ꯍꯥꯏꯗꯨꯅ ꯋꯥꯔꯤ ꯀꯌꯥ ꯀꯌꯥ ꯑꯍꯜ ꯂꯃꯟꯁꯤꯡꯅ ꯂꯤꯔꯒ ꯇꯥꯍꯜꯂꯤꯗꯅ꯫ ꯑꯗꯨꯒꯨꯝꯕ ꯋꯥꯔꯤ ꯃꯈꯜ ꯑꯃꯅꯤ ꯁꯤ꯫ ꯑꯜꯂꯥꯍ ꯇꯕꯥꯔꯛ ꯋ ꯇꯥꯂꯥꯅ ꯍꯥꯏꯔꯤꯕ ꯋꯥꯔꯤꯁꯤꯡ ꯑꯁꯤ ꯀꯨꯔꯥꯟ ꯍꯗꯤꯁꯇ ꯌꯥꯎꯕ ꯋꯥꯔꯤ ꯅꯠꯇ꯭ꯔꯒꯁꯨ, ꯏꯁꯔꯥꯏꯂꯤ ꯔꯋꯥꯌꯠ ꯑꯣꯏꯔꯒꯁꯨ, ꯑꯩꯈꯣꯏ ꯅꯈꯣꯏꯅ ꯇꯝꯖꯕ ꯌꯥꯕ ꯑꯗꯨꯒꯨꯝꯕ ꯁꯕꯛ ꯄꯔꯥ ꯑꯃ ꯂꯧꯁꯤꯟꯕ ꯌꯥꯕ, ꯐꯤꯗꯝꯅꯤꯡꯉꯥꯏ ꯑꯣꯏꯕ, ꯅꯁꯤꯍꯠꯀꯤ ꯑꯣꯏꯕ ꯑꯗꯨꯒꯨꯝꯕ ꯋꯥꯔꯤꯅꯤ꯫ ꯑꯜꯂꯥꯍꯅ ꯑꯩꯈꯣꯏ ꯈꯨꯗꯤꯡꯃꯛꯄꯨ ꯍꯦꯟꯒꯠ ꯊꯣꯏꯒꯠꯅ ꯑꯃꯜꯒꯤ ꯇꯧꯐꯤꯛ ꯄꯤꯅꯕꯤꯕ ꯑꯣꯏꯁꯅꯨ꯫